ꯍꯧꯖꯤꯛ ꯃꯈꯣꯏꯒꯤ ꯈꯨꯠꯂꯥꯏ ꯄꯥꯏꯕꯁꯤꯡꯅ ꯃꯈꯣꯏꯒꯤ MLA 10ꯁꯦ ꯐꯝ ꯊꯥꯗꯣꯛꯑꯣ ꯍꯥꯏꯔꯕꯅꯤ, ꯅꯠꯇ꯭ꯔꯥ? ꯑꯗꯨꯒꯤꯗꯣ ꯊꯥꯗꯣꯛꯍꯟꯒꯗꯧꯔꯤꯕ꯭ꯔꯥ, ꯅꯠꯇ꯭ꯔꯒ ꯊꯥꯗꯣꯛꯑꯣ ꯍꯥꯏꯕꯃꯛꯁꯤꯁꯨ ꯑꯥꯏꯟꯒꯤ ꯋꯥꯡꯃꯗꯅꯤ꯫ ꯊꯥꯗꯣꯛꯄ ꯊꯥꯗꯣꯛꯇꯕꯅ ꯇꯣꯉꯥꯟꯕ ꯑꯃꯅꯤꯀꯣ꯫ ꯇꯁꯦꯡꯕ ꯍꯥꯏꯇꯥꯔꯒꯗꯤ ꯀꯨꯀꯤꯒꯤ MLA 10ꯗꯨꯒꯤ ꯃꯊꯛꯇ ꯉꯁꯤꯐꯥꯎꯗ ꯀꯔꯤꯒꯤ ꯑꯦꯛꯁꯟ ꯂꯧꯗꯕꯅꯣꯅ ꯑꯩꯈꯣꯏꯅ ꯍꯥꯏꯔꯤꯕꯅꯦꯕ꯫ ꯑꯗꯨꯒꯤ ꯑꯦꯛꯁꯟꯗꯣ ꯍꯧꯖꯤꯛꯇꯤ ꯃꯣꯏ ꯃꯁꯦꯟ ꯂꯧꯅꯕꯗꯧꯅ ꯇꯧꯔꯛꯑꯕꯅꯦꯕ꯫ ꯇꯧꯔꯒꯁꯨ ꯃꯗꯨ ꯑꯥꯏꯟꯒꯤ ꯋꯥꯡꯃꯗ ꯂꯥꯛꯄꯅꯤꯅ ꯑꯗꯨꯁꯨ ꯒꯣꯕꯔꯅꯔꯅ ꯀꯔꯤꯒꯨꯝꯕ ꯈꯔꯗꯤ ꯇꯧꯕꯤꯌꯨ꯫ ꯁꯤꯃ ꯂꯩꯔꯦꯀꯣ꯫ ꯑꯇꯣꯞꯄ ꯑꯃꯅ ꯍꯧꯖꯤꯛ ꯑꯥꯔꯊꯔꯒꯤ ꯃꯇꯥꯡꯗꯨꯗꯗꯤ, ꯑꯥꯔꯊꯔ, ꯁꯣꯔꯤ, ꯑꯥꯎꯇꯔꯒꯤ MPꯗꯣ, ꯑꯗꯨꯒꯤ ꯃꯇꯥꯡꯗꯨꯗꯗꯤ ꯀꯩꯅꯣ ꯍꯥꯏꯕꯗ, ꯑꯥꯎꯇꯔꯒꯤ MPꯁꯤꯗꯤ ꯃꯤꯒꯤ ꯀꯨꯀꯤ ꯃꯌꯥꯝꯅ ꯍꯟꯗꯛꯇꯤ ꯃꯈꯣꯏꯒꯤ ꯀꯩꯅꯣ ꯊꯥꯗꯣꯛꯑꯔꯣꯏ, ꯑꯩꯈꯣꯏ ꯃꯉꯣꯟꯗ ꯄꯨꯔꯥ ꯁꯞꯄꯣꯔꯠ ꯇꯧꯔꯅꯦꯅ ꯇꯧꯈ꯭ꯔꯕꯅꯤꯅ, ꯍꯧꯖꯤꯛꯀꯤ MPꯗꯨꯅꯗꯤ ꯑꯩꯈꯣꯏꯒꯤ IDPꯁꯤꯡꯁꯤꯅ ꯈꯜꯂꯤꯕ ꯋꯥꯈꯜꯗꯨꯃꯗꯤ ꯑꯩꯗꯤ ꯃꯗꯣ ꯂꯥꯛꯀꯅꯤ ꯍꯥꯏꯅ ꯈꯟꯕꯤꯔꯨꯅꯨ ꯍꯥꯏꯅ ꯍꯥꯏꯅꯤꯡꯉꯦ ꯑꯩ꯫ ꯃꯔꯝꯗꯤ ꯃꯤꯒꯤꯗꯤ ꯃꯈꯣꯏꯒꯤꯗꯃꯛꯇ ꯊꯣꯛꯈ꯭ꯔꯕ ꯃꯤ ꯑꯃꯅꯦꯕ꯫ ꯌꯥꯝ ꯁꯝꯅ ꯍꯥꯏꯔꯕꯗ ꯃꯈꯣꯏꯒꯤ ꯀꯨꯀꯤꯒꯤ ꯆꯦꯝꯄꯤꯌꯟꯅꯦꯕ ꯍꯧꯖꯤꯛꯀꯤ MP ꯑꯥꯎꯇꯔꯒꯤꯁꯦ꯫ ꯄꯥꯔꯂꯥꯃꯦꯟꯇ ꯋꯥ ꯉꯥꯡꯉꯦ, ꯑꯀꯥꯏ ꯑꯇꯣꯏ ꯅꯠꯇꯅ ꯀꯔꯤꯝ ꯉꯥꯡꯗ꯭ꯔꯦ ꯀꯣ꯫ ꯁꯤ ꯑꯩꯈꯣꯏ ꯏꯈꯪ ꯈꯪꯅꯔꯕ ꯋꯥꯅꯤ꯫ ꯑꯗꯨꯅꯅꯦ, ꯍꯧꯖꯤꯛ ꯑꯩꯈꯣꯏꯒꯤꯅꯦ, ꯅꯠꯇꯦ, ꯅꯠꯇꯦ, ꯍꯣꯔꯦꯟ ꯀꯣꯟꯅ ꯈꯨꯝꯕꯤꯌꯨ꯫ ꯅꯠꯇꯦ, ꯑꯗꯨ ꯁ꯭ꯇꯦꯠꯃꯦꯟ ꯅꯠꯇꯦ, ꯀꯩꯝꯇ ꯍꯥꯏꯖꯒꯦꯕ꯫ ꯁꯤꯒꯤꯁꯦ ꯃꯇꯥꯡ ꯂꯩꯇꯅ ꯑꯩ ꯍꯥꯏꯔꯛꯏꯅꯦ꯫ ꯉꯁꯤꯐꯥꯎꯗ ꯖꯤꯔꯤꯁꯤ ꯑꯥꯎꯇꯔ ꯅꯠꯇ꯭ꯔꯣ? ꯖꯤꯔꯤꯗ ꯃꯤ ꯑꯉꯥꯡ ꯍꯥꯠꯄꯗꯣ ꯃꯥ ꯀꯔꯤ ꯍꯥꯏꯒꯦ? ꯁꯤ ꯇꯧꯐꯝ ꯊꯣꯛꯇꯕ ꯄꯣꯠ ꯈꯔ ꯇꯧꯔꯤ ꯍꯥꯏꯕꯀꯣ꯫ ꯍꯥꯏ ꯍꯥꯏꯅ ꯑꯩꯈꯣꯏꯒꯤ ꯏꯟꯅꯔꯁꯤ ꯃꯥꯏ ꯃꯄꯥꯗꯤ ꯅꯠꯇꯦ, ꯏꯟꯅꯔꯒꯤ MPꯅꯗꯤ ꯈꯔ ꯉꯥꯡꯖꯔꯤꯕ꯫ ꯄꯥꯔꯂꯥꯃꯦꯟꯇ ꯉꯥꯡꯗ꯭ꯔꯁꯨ ꯃꯄꯥꯟꯗ ꯉꯥꯡꯉꯤ, ꯃꯥꯏꯗꯤ ꯈꯔ, ꯃꯥꯒꯤ ꯖꯒꯥꯃꯛꯇꯤ ꯅꯠꯇꯦ, ꯑꯗꯨ ꯑꯣꯏꯇꯥꯔꯁꯨ ꯃꯥ ꯇꯧꯖꯔꯤ꯫ ꯀꯔꯤꯒꯤ ꯑꯥꯎꯇꯔꯒꯤꯗꯅ ꯃꯥ ꯇꯨꯃꯤꯟꯅ ꯁꯨꯝ ꯂꯩꯕꯅꯣꯕ? ꯑꯗꯣ ꯍꯧꯖꯤꯛꯇꯤ ꯃꯊ꯭ꯋꯥꯏ ꯅꯨꯡꯉꯥꯏꯇꯦꯗꯅ IDPꯅ ꯍꯥꯏꯔꯤꯁꯤꯡꯁꯦ꯫ ꯑꯗꯨꯅ ꯍꯥꯏꯁꯦ, ꯃꯣꯏꯗꯤ ꯈꯟꯕꯤꯔꯨꯅꯨ ꯍꯥꯏꯁꯦ꯫ ꯑꯗꯨꯅ ꯍꯧꯖꯤꯛ ꯌꯥꯝ ꯁꯝꯅ ꯍꯥꯏꯔꯕꯗ ꯃꯅꯤꯄꯨꯔꯗ ꯂꯣ ꯑꯦꯟ ꯑꯣꯔꯗꯔ ꯄ꯭ꯔꯣꯕ꯭ꯂꯦꯝꯁꯦ ꯁꯤ ꯑꯥꯏꯟ ꯍꯥꯏꯕꯁꯤ ꯁꯤꯅꯤ, ꯀꯟꯁꯇꯤꯇ꯭ꯌꯨꯁꯟ ꯍꯥꯏꯕꯁꯤ ꯁꯤꯅꯤ ꯍꯥꯏꯕꯁꯦ, ꯃꯁꯤꯒꯤ ꯃꯊꯧꯁꯦ ꯀꯅꯥꯅꯣ ꯍꯥꯏꯕꯗ PRꯒꯤ ꯃꯊꯧꯅꯦꯕ꯫ ꯄꯣꯄꯨꯂꯔ ꯒꯣꯔꯃꯦꯟ ꯑꯃ ꯂꯩꯔꯒꯗꯤ ꯃꯁꯤ ꯉꯝꯃꯔꯣꯏ, ꯉꯝꯁꯨ ꯉꯝꯗ꯭ꯔꯦ ꯍꯥꯏꯗꯅ ꯃꯣꯏꯅ ꯄꯥꯏꯁꯤꯟꯈꯤꯔꯦ ꯅꯠꯇ꯭ꯔꯕ? ꯑꯗꯨꯅꯦꯕ ꯑꯩꯅ ꯍꯥꯏꯖꯩꯗꯣ꯫ ꯑꯗꯨ ꯑꯣꯏꯇꯥꯔꯒꯗꯤ ꯇꯣꯛꯄꯤꯔꯣ, ꯍꯥꯟꯅꯒꯤꯗꯣ ꯐꯠꯇ꯭ꯔꯁꯨ ꯐꯠꯇꯅ ꯑꯃꯨꯛ ꯍꯟꯖꯤꯟꯕꯤꯔꯣ, ꯑꯩꯈꯣꯏ ꯌꯦꯡꯅꯖꯔꯒꯦꯕ꯫ ꯅꯠꯇ꯭ꯔꯥ? ꯑꯗꯨꯅ ꯌꯥꯝ ꯁꯝꯅ ꯍꯥꯏꯔꯕꯗ ꯍꯧꯖꯤꯛꯀꯤ ꯂꯩꯔꯤꯕ IDPꯒꯤ ꯄ꯭ꯔꯣꯕ꯭ꯂꯦꯝ, ꯅꯠꯇ꯭ꯔꯥ? ꯑꯗꯒꯤ ꯍꯧꯖꯤꯛꯀꯤ ꯂꯝꯕꯤꯒꯤ ꯄ꯭ꯔꯣꯕ꯭ꯂꯦꯝ, ꯃꯈꯣꯏꯒꯤ ꯈꯨꯠꯂꯥꯏ ꯊꯥꯗꯣꯛꯎ ꯌꯥꯗ꯭ꯔꯤꯕ, ꯑꯩꯈꯣꯏꯗ ꯍꯧꯖꯤꯛ ꯃꯦꯟ ꯃꯥꯟ ꯑꯃ ꯇꯥꯗ꯭ꯔꯦ꯫ ꯅꯍꯥꯟꯒꯤ ꯑꯁꯣꯝꯒꯤ ꯑꯋꯥꯡꯂꯣꯝꯗ ꯇꯧꯅꯔꯤꯗꯣ, ꯈꯨꯟꯗ꯭ꯔꯥꯛꯄꯝꯂꯣꯝꯗ ꯇꯧꯅꯔꯤꯗꯣ ꯌꯦꯡꯕꯗ ꯅꯨꯡꯉꯥꯏꯇꯦ꯫ ꯃꯊꯛꯇ ꯃꯣꯏ ꯂꯣꯏ ꯂꯩꯔꯦ꯫ ꯀꯔꯤ ꯇꯧꯔꯤꯕ ꯄꯣꯠꯁꯤ ꯀꯔꯤꯅꯣ ꯍꯥꯏꯕ? ꯑꯩꯈꯣꯏꯒꯤ ꯃꯩꯇꯩ ꯍꯥꯏꯕ ꯃꯌꯥꯝꯁꯤ ꯇꯝꯄꯥꯛꯁꯤꯗ ꯍꯣꯏꯗꯔꯒ ꯀꯩꯗꯧꯒꯦ ꯍꯥꯏꯕꯅꯣꯕ? ꯂꯣꯏꯁꯤꯜꯂꯒꯦ ꯍꯥꯏꯔꯕ? ꯁꯤꯒꯨꯝꯕꯒꯤ ꯄꯣꯠ ꯑꯃꯈꯛ ꯂꯥꯛꯄꯗꯧꯅ ꯇꯧꯔꯦꯕ꯫ ꯑꯗꯨꯅ ꯌꯥꯝ ꯁꯝꯅ ꯍꯥꯏꯔꯕꯗꯀꯣ, ꯃꯣꯏꯒꯤ 6000ꯀꯤ ꯃꯌꯥꯗꯅꯤꯀꯣ, ꯃꯣꯏ ꯍꯥꯏꯗꯣ 5000 ꯁꯝꯊꯤꯡꯅꯤ꯫ ꯑꯗꯨ ꯃꯁꯛ ꯃꯃꯤꯡ ꯈꯪꯗꯣꯛꯑ ꯂꯣꯏ ꯈꯪꯉꯝꯃꯅꯤ, ꯄꯨꯊꯣꯛꯄꯤꯔꯣ꯫ ꯃꯅꯤꯄꯨꯔꯒꯤ ꯏꯔꯥꯡꯁꯤꯗ ꯃꯣꯏ ꯌꯥꯎꯍꯜꯂꯅꯨ꯫ ꯇꯁꯦꯡꯅ ꯍꯥꯏ ꯇꯥꯔꯗꯤ ꯃꯣꯏꯁꯦ ꯍꯧꯖꯤꯛ ꯏꯖꯔꯦꯜꯒꯤ ꯁꯤꯇꯤꯖꯦꯟ ꯑꯣꯏꯗꯧꯔꯕꯅꯤ, ꯅꯠꯇ꯭ꯔꯥ? ꯅꯍꯥꯟꯋꯥꯏ ꯏꯖꯔꯦꯜꯗ ꯃꯣꯏꯅ ꯑꯥꯗ ꯁꯤꯐꯥꯏꯗ ꯉꯥꯛꯇꯅꯦ ꯑꯅꯝꯕꯅ ꯂꯩꯔꯤꯁꯤꯡꯗꯣ, ꯃꯣꯏ ꯑꯥꯗ ꯌꯥꯎꯁꯜꯂꯛꯇꯅ ꯈꯣꯠꯆꯜꯂꯛꯇꯅ ꯁꯤꯗ ꯌꯥꯝ ꯅꯨꯡꯉꯥꯏꯇꯕ ꯁꯤꯟ ꯑꯃ ꯎꯏꯌꯦꯕ ꯑꯩꯈꯣꯏꯅꯀꯣ, ꯌꯦꯡꯕꯗꯀꯣ꯫ ꯑꯗꯨꯅ ꯍꯧꯖꯤꯛ ꯇꯁꯦꯡꯅ ꯍꯥꯏ ꯇꯥꯔꯒꯗꯤ ꯑꯩꯈꯣꯏꯁꯦ ꯏꯟꯗꯤꯌꯥꯒꯤ ꯄꯥꯔꯠꯅꯦꯅ ꯈꯟꯕꯤꯔꯒꯅ ꯃꯗꯨꯒꯤ ꯃꯑꯣꯡꯗꯣ ꯇꯧꯕꯤꯔꯣ, ꯅꯠꯇ꯭ꯔꯒꯅ ꯑꯩꯈꯣꯏꯒꯤ ꯒꯣꯔꯃꯦꯟꯁꯦ ꯍꯟꯖꯤꯜꯍꯟꯕꯤꯔꯣ ꯀꯣ, ꯒꯣꯔꯃꯦꯟ ꯍꯟꯖꯤꯜꯍꯟꯕꯤꯔꯣ, ꯒꯣꯔꯃꯦꯟꯗ ꯁꯤꯟꯅꯕꯤꯔꯣ꯫ ꯁꯤ ꯅꯠꯇ ꯇꯥꯔꯒꯗꯤ ꯍꯧꯖꯤꯛ ꯁꯤꯗꯩꯁꯤꯗ ꯑꯩꯈꯣꯏ ꯉꯥꯡꯕ ꯁꯛꯄꯁꯤꯡꯁꯤꯅꯗꯤꯀꯣ, ꯑꯩꯈꯣꯏꯒꯤ ꯇꯥꯁꯣꯟꯅ ꯊꯤꯟꯕ ꯍꯥꯏꯕꯗꯣ, ꯍꯧꯖꯤꯛ ꯌꯥꯝ ꯊꯤꯜꯂꯦꯕ, ꯇꯥꯁꯣꯟꯁꯦ ꯌꯥꯝ ꯊꯤꯟꯖꯜꯂꯦ꯫ ꯑꯗꯨꯅ ꯃꯁꯦ ꯈꯥꯡꯕ ꯉꯝꯗꯕꯒꯤ ꯄꯣꯠ ꯑꯃ ꯍꯧꯖꯤꯛ ꯂꯥꯛꯅꯔꯤꯁꯤꯅꯤꯅꯦ꯫ ꯑꯩꯈꯣꯏ ꯅꯣꯏ ꯄꯤꯁ ꯂꯥꯛꯄ ꯇꯥꯔꯒꯗꯤ ꯑꯩꯈꯣꯏ ꯍꯟꯖꯤꯟꯖꯔꯒꯦ ꯍꯥꯏꯁꯤꯅꯦꯕ꯫ ꯁꯤ ꯀꯔꯤ ꯑꯀꯥꯏꯕ ꯂꯩꯒꯦ? ꯅꯠꯇ꯭ꯔꯥ? ꯃꯁꯤ ꯃꯥꯒꯤ ꯈꯥꯡꯕ ꯉꯝꯕꯗꯣ ꯑꯗꯨꯒꯤ ꯋꯥꯡꯃꯗ ꯂꯥꯛꯇꯣꯏꯅꯦꯕ꯫ ꯑꯗꯨ ꯑꯁꯤꯒꯤ ꯋꯥꯐꯝꯁꯦ ꯈꯤꯇꯪ ꯑꯣꯏꯔꯁꯨ ꯉꯔꯥꯡꯒꯤ ꯁ꯭ꯄꯤꯆꯇꯨꯗ ꯄꯟꯕꯤ ꯇꯥꯔꯒꯗꯤ, ꯋꯥꯔꯧꯔꯤꯕ, ꯁꯥꯎꯔꯤꯕ ꯄꯣꯠꯇꯣ ꯈꯤꯇꯪꯗ ꯑꯣꯏꯔꯁꯨ ꯍꯟꯊꯕ ꯌꯥꯕꯅꯦꯕ꯫ ꯑꯗꯨꯅꯦꯕ ꯑꯩ ꯍꯥꯏꯁꯤꯁꯦ, ꯑꯦꯗꯚꯥꯏꯖꯔ ꯗꯔꯀꯥꯔ ꯂꯥꯛꯑꯦ, ꯑꯦꯗꯚꯥꯏꯖꯔ ꯍꯥꯞꯀꯗꯕꯅꯤ꯫ ꯑꯦꯗꯚꯥꯏꯖꯔ ꯌꯥꯎꯗꯅ ꯀꯣ, ꯋꯥꯟ ꯃꯦꯟ ꯁꯣ ꯑꯣꯏꯅ ꯀꯣ ꯇꯧꯕꯁꯤꯗꯤ ꯑꯩꯗꯤ ꯃꯗꯨꯗꯤ ꯆꯨꯝꯃꯣꯏꯗ꯭ꯔꯥ ꯍꯥꯏꯅ ꯈꯜꯂꯤ꯫ ꯑꯗꯨꯅ ꯇꯁꯦꯡꯅ ꯍꯥꯏꯇꯥꯔꯒꯗꯤ ꯑꯩꯈꯣꯏ ꯃꯣꯏꯗ ꯅꯨꯡꯉꯥꯏꯇꯕ ꯀꯩꯁꯨ ꯂꯩꯇꯦ꯫ ꯌꯥꯝ ꯐꯕ, ꯌꯥꯝ ꯃꯇꯤꯛ ꯆꯥꯕꯅꯤ ꯍꯥꯏꯅ ꯑꯩꯈꯣꯏꯅꯁꯨ ꯂꯧꯖꯩ ꯀꯣ꯫ ꯑꯗꯨ ꯋꯥꯔꯤ ꯋꯥꯇꯥꯏ ꯁꯥꯕꯗꯁꯨ ꯌꯥꯝ ꯅꯨꯡꯉꯥꯏ꯫ ꯑꯗꯣ ꯇꯧꯕꯇꯕꯨꯗꯤ ꯋꯥꯔꯤ ꯅꯨꯡꯉꯥꯏ ꯍꯥꯏꯕꯗꯨꯅꯗꯤ ꯊꯕꯛꯇ ꯎꯠꯂꯛꯇ ꯇꯥꯔꯒꯗꯤ, ꯅꯠꯇ꯭ꯔꯥ? ꯊꯕꯛꯅ ꯌꯦꯡꯅꯕ ꯇꯥꯕꯅꯤ꯫ ꯊꯕꯛꯇ ꯉꯁꯤꯐꯥꯎꯗ ꯎꯠꯇ꯭ꯔꯦ꯫ ꯄ꯭ꯔꯣꯒ꯭ꯔꯦꯁ ꯍꯥꯏꯕꯁꯤ ꯅꯣꯡꯃ ꯅꯣꯡꯃꯒꯤ ꯄ꯭ꯔꯣꯒ꯭ꯔꯦꯁꯁꯤ ꯂꯥꯛꯀꯗꯧꯔꯤꯅꯦꯕꯀꯣ꯫ ꯑꯗꯩ ꯅꯨꯡꯇꯤꯒꯤ ꯉꯁꯤ ꯀꯔꯤ ꯍꯣꯡꯈ꯭ꯔꯤꯕ, ꯍꯌꯦꯡꯅ ꯀꯔꯤ ꯍꯣꯡꯕ, ꯉꯔꯥꯡꯅ ꯀꯔꯤ ꯇꯧꯈꯤꯕ ꯍꯥꯏꯁꯤ ꯌꯦꯡꯉꯒ ꯍꯧꯖꯤꯛꯇꯤ ꯁꯨꯝ ꯀꯣ ꯃꯁꯤꯒꯤ ꯆꯦꯟꯖꯤꯡ ꯍꯥꯏꯗꯤ ꯍꯣꯡꯉꯛꯏꯕꯁꯤꯒꯤ ꯃꯇꯨꯡ ꯏꯟꯅ, ꯄꯨꯡꯂꯣꯟꯒꯤ ꯃꯇꯨꯡ ꯏꯟꯅ ꯖꯒꯣꯏ ꯁꯥꯕ ꯍꯥꯏꯅ ꯑꯩꯈꯣꯏꯁꯦ ꯇꯧꯅꯗꯧꯔꯤꯅꯦꯕꯀꯣ꯫ ꯑꯗꯨꯅꯗꯤ ꯍꯧꯖꯤꯛꯀꯤ ꯄꯣꯠꯁꯤꯒꯤ ꯃꯇꯨꯡ ꯏꯟꯅ ꯌꯥꯝ ꯐꯥꯁ ꯑꯣꯏꯔꯕ ꯃꯇꯝꯅꯤ꯫ ꯑꯗꯨꯅ ꯃꯁꯤ ꯑꯩꯈꯣꯏ ꯇꯧꯁꯤ꯫ ꯑꯗꯨꯒ ꯍꯣꯏ, ꯑꯩꯈꯣꯏ ꯔꯕꯤꯅ ꯋꯥꯔꯧꯔꯤꯗꯣ, ꯑꯩꯁꯦ ꯌꯥꯝꯅ ꯋꯥꯔꯧꯗꯅ ꯍꯥꯏꯔꯛꯑꯕꯅꯤꯀꯣ꯫ ꯃꯔꯝꯗꯤ ꯀꯔꯤꯒꯤꯅꯣ ꯍꯥꯏꯕꯗ ꯈꯔ ꯀꯟꯃꯟꯈ꯭ꯔꯦ ꯍꯥꯏꯕꯗꯣ꯫ ꯍꯣꯏ, ꯀꯟꯕꯨꯗꯤ ꯀꯜꯂꯦ, ꯑꯗꯨ ꯑꯣꯏ ꯇꯥꯔꯒꯁꯨ ꯃꯗꯨꯃ ꯑꯩꯗꯤ ꯍꯥꯏꯕ ꯌꯥꯕꯒꯤ ꯃꯇꯝꯁꯤ ꯌꯧꯔꯛꯄ꯭ꯔꯥ ꯍꯥꯏꯅ ꯈꯜꯂꯦꯕꯀꯣ꯫ ꯑꯗꯨꯕꯨ ꯑꯩꯈꯣꯏ ꯂꯣꯏ ꯔꯦꯁꯄꯦꯛ ꯇꯧꯖꯩ꯫ ꯑꯩꯈꯣꯏꯒꯤꯀꯣ, ꯐꯔꯁꯨ ꯐꯠꯇ꯭ꯔꯁꯨ MP ꯍꯥꯏꯕꯁꯦ ꯑꯃꯗꯕꯨ ꯀꯥꯔꯦ, ꯑꯃꯗꯕꯨ ꯀꯥꯔꯦ, ꯑꯩꯈꯣꯏꯒꯤ ꯂꯩꯀꯥꯏꯒꯤ MLAꯁꯨ ꯂꯝꯗꯝꯁꯤꯒꯤ MLAꯅꯤ, ꯅꯠꯇ꯭ꯔꯥ? ꯑꯗꯒꯤ ꯀꯟꯁꯇꯤꯇ꯭ꯌꯨꯟꯁꯤꯒꯤ MLAꯁꯨ ꯂꯝꯗꯝꯗꯨꯒꯤ MLAꯅꯤ, ꯂꯩꯕꯥꯛꯁꯤꯒꯤ MLAꯅꯤ꯫ ꯃꯁꯤ ꯂꯣꯏꯅꯃꯛꯁꯤ ꯌꯦꯡꯃꯤꯟꯅꯔꯒ ꯑꯩꯈꯣꯏ ꯊꯕꯛ ꯇꯧꯃꯤꯟꯅꯕꯒꯤ ꯃꯇꯝ ꯌꯧꯔꯦꯅ ꯈꯜꯂꯦ꯫ ꯑꯗꯨꯒ ꯇꯧꯕꯗꯗꯤ ꯑꯩꯈꯣꯏꯅ ꯍꯥꯏꯖꯒꯗꯕꯗꯤ, ꯂꯝꯁꯤꯗ ꯂꯩꯒꯗꯧꯔꯤꯕ ꯃꯤꯁꯤꯡꯁꯦ, ꯃꯄꯥꯟꯗꯒꯤ ꯂꯥꯛꯄ ꯃꯤꯁꯤꯡꯅ ꯀꯣ, ꯇꯧꯔꯤꯕ ꯄꯣꯠꯁꯦ ꯀꯔꯤꯅꯣ ꯍꯥꯏꯗꯅ ꯑꯩꯈꯣꯏꯅ ꯈꯪꯃꯤꯟꯅꯕ ꯃꯇꯝ ꯑꯃ ꯌꯧꯔꯦ꯫ ꯑꯗꯨꯅ ꯇꯁꯦꯡꯅ ꯍꯥꯏꯇꯥꯔꯒꯗꯤ, ꯏꯌꯥꯝꯕꯅꯁꯨ ꯍꯥꯏꯔꯝꯕ, BJP ꯑꯣꯏꯇꯥꯔꯒꯁꯨ ꯃꯅꯤꯄꯨꯔꯒꯤ BJP ꯑꯣꯏꯕꯤꯌꯨ ꯍꯥꯏꯗꯣ, ꯀꯪꯒ꯭ꯔꯦꯁ ꯑꯣꯏꯔꯁꯨ ꯃꯅꯤꯄꯨꯔꯒꯤ ꯀꯪꯒ꯭ꯔꯦꯁ ꯑꯣꯏꯕꯤꯌꯨ ꯍꯥꯏꯕꯗꯣ, ꯃꯗꯨꯒꯤ ꯃꯇꯝ ꯑꯃꯗꯤ ꯑꯩꯈꯣꯏ ꯃꯗꯨ ꯌꯧꯔꯕ꯭ꯔꯥ ꯍꯥꯏꯅ ꯑꯩ ꯑꯗꯨꯃꯥꯏꯅ ꯑꯩ ꯍꯥꯏꯖꯩ꯫ ꯂꯥꯛꯆꯒꯦ꯫ ꯄꯥꯕꯨꯡꯅꯁꯨ ꯌꯥꯝ ꯐꯖꯅꯁꯨ ꯊꯝꯕꯤꯔꯤ꯫ ꯍꯧꯖꯤꯛꯀꯤ ꯒꯣꯚꯔꯅꯔꯒꯤ ꯑꯄꯤꯜ ꯍꯥꯏꯕ ꯇꯥꯔꯦ, ꯑꯩꯈꯣꯏ ꯃꯤꯌꯥꯝꯗ ꯑꯩꯈꯣꯏꯒꯤ ꯚꯥꯏꯑꯣꯂꯦꯟꯁꯀꯤ ꯊꯕꯛꯁꯦ ꯂꯦꯞꯄ ꯀꯥꯟꯗ ꯃꯁꯤ ꯆꯠꯊꯗꯕꯤꯗ ꯑꯩꯈꯣꯏꯒꯤ ꯑꯄꯨꯟꯕꯒꯤ ꯌꯨꯅꯤꯇꯤ ꯑꯃꯈꯛ ꯁꯥꯒꯠꯃꯤꯟꯅꯁꯤ ꯍꯥꯏꯕꯒꯤ ꯄꯣꯠ ꯑꯃꯈꯛ ꯍꯥꯏꯔꯛꯄ, ꯃꯁꯤ ꯍꯥꯏꯔꯛꯏꯕ ꯋꯥꯐꯝꯁꯦ ꯑꯩꯈꯣꯏꯒꯤ ꯊꯕꯛ ꯑꯣꯏꯅ ꯄꯥꯡꯊꯣꯛꯄ ꯃꯇꯝꯗꯗꯤ ꯀꯃꯥꯏꯅꯅꯣ, ꯍꯥꯎ ꯍꯥꯏꯕ ꯀꯣꯏꯁꯟꯁꯤꯅꯦ ꯍꯧꯖꯤꯛ ꯂꯥꯛꯏꯕꯁꯦ꯫ ꯑꯣꯖꯥ, ꯀꯃꯥꯏꯅ ꯊꯝꯕꯤꯅꯤꯡꯉꯤ? ꯁꯤꯒꯤ ꯃꯇꯥꯡꯗꯗꯤ ꯑꯩꯅ ꯍꯥꯏꯅꯤꯡꯕꯁꯦ, ꯒꯕꯔꯅꯔꯅ ꯉꯔꯥꯡ ꯇꯧꯔꯤꯕ ꯑꯄꯤꯜꯗꯨꯗꯤ ꯄ꯭ꯔꯥꯏꯝ ꯃꯤꯅꯤꯁꯇꯔꯅ ꯂꯥꯛꯄ ꯃꯇꯝꯗ ꯇꯧꯔꯝꯃꯦ, "In the presence of the governor, ꯄꯤꯁꯇ ꯑꯣꯏꯅ ꯆꯪꯁꯤꯜꯂꯛꯑꯣ" ꯍꯥꯏꯕꯁꯦ꯫ ꯒꯣꯕꯔꯅꯔꯅ ꯍꯧꯖꯤꯛ ꯃꯈꯥ ꯇꯥꯅ ꯑꯄꯤꯜ ꯇꯧꯕꯁꯦ ꯑꯩꯗꯤ ꯇꯧꯐꯝ ꯊꯣꯛꯇꯕ꯭ꯔꯥ ꯍꯥꯏꯅ ꯈꯜꯂꯦ꯫ ꯃꯥ ꯊꯕꯛ ꯑꯣꯏꯅ ꯄꯥꯡꯊꯣꯛꯀꯗꯕ꯫ ꯄ꯭ꯔꯥꯏꯝ ꯃꯤꯅꯤꯁꯇꯔꯅ ꯄꯥꯝꯕꯗꯣ ꯃꯗꯨ ꯊꯕꯛ ꯄꯥꯡꯊꯣꯛꯄ ꯍꯥꯏꯕꯁꯦ ꯒꯣꯕꯔꯅꯔꯒꯤ ꯃꯊꯧꯅꯦꯕ꯫ ꯑꯗꯒꯤ ꯑꯃꯨꯛ ꯉꯔꯥꯡꯒꯤ ꯁ꯭ꯄꯤꯆꯇꯨꯗ ꯍꯧꯖꯤꯛ ꯍꯧꯖꯤꯛ ꯌꯥꯝ ꯀꯟꯅ ꯐꯣꯡ ꯐꯣꯡ ꯁꯥꯅ ꯂꯩꯔꯤꯕ IDPꯁꯤꯒꯤ ꯄ꯭ꯔꯣꯕ꯭ꯂꯦꯝ, ꯁꯉꯥꯏꯒꯤ ꯄ꯭ꯔꯣꯕ꯭ꯂꯦꯝ ꯃꯆꯦꯠ ꯑꯝꯇ ꯄꯟꯗꯕ ꯃꯥꯜꯂꯦꯀꯣ, ꯇꯥꯝꯅꯤꯀꯣ? ꯄꯟꯗꯦ꯫ ꯃꯗꯨ ꯇꯁꯦꯡꯅ ꯍꯥꯏꯔꯕꯗ ꯉꯁꯥꯏ ꯇꯥꯝꯅꯤꯅ ꯍꯥꯏꯕ, ꯃꯁꯤ ꯑꯦꯗ꯭ꯔꯦꯁ ꯇꯨ the governor, ꯀꯩꯅꯣꯁꯦ, ꯑꯦꯁꯦꯝꯕ꯭ꯂꯤ ꯑꯣꯏꯔꯝ ꯇꯥꯔꯗꯤ ꯃꯥ ꯃꯊꯪꯒ ꯑꯣꯜꯂꯗꯧ ꯀꯣ꯫ ꯃꯁꯤ ꯒꯕꯔꯅꯔ ꯍꯥꯏꯕꯁꯤ is note and elected ꯀꯣ, ꯂꯤꯗꯔꯁꯨ ꯅꯠꯇꯦ꯫ ꯃꯥ ꯑꯩꯗꯤ ꯍꯟꯖꯟ ꯍꯟꯖꯟꯅ ꯍꯥꯏꯔꯦ, ꯃꯅꯤꯄꯨꯔꯁꯦ PR ꯂꯥꯛꯏꯕꯁꯦ, PR ꯂꯥꯛꯄꯒꯤ ꯃꯔꯝꯁꯦ ꯀꯩꯅꯣ ꯍꯥꯏꯕꯗ, ꯀꯟꯁꯇꯤꯇ꯭ꯌꯨꯁꯟꯒꯤ ꯃꯇꯨꯡ ꯏꯟꯅ ꯂꯩꯕꯥꯛ ꯉꯥꯛꯄ ꯉꯝꯗ꯭ꯔꯦ ꯍꯥꯏꯕꯅꯦꯕ꯫ ꯀꯟꯁꯇꯤꯇ꯭ꯌꯨꯁꯟ ꯍꯟꯖꯤꯜꯍꯟꯕꯅꯦꯕ꯫ ꯂꯣ ꯑꯦꯟ ꯑꯣꯔꯗꯔ ꯄ꯭ꯔꯣꯕ꯭ꯂꯦꯝ ꯍꯟꯖꯤꯜꯍꯟꯕꯅꯦꯕ꯫ ꯑꯩꯈꯣꯏꯅ ꯌꯨꯝꯗ ꯍꯨꯔꯥꯟꯕ ꯆꯪꯉꯛꯑꯒ ꯄꯨꯂꯤꯁꯇ ꯐꯥꯕꯤꯌꯨ ꯍꯥꯏꯔꯒ ꯄꯨꯂꯤꯁꯅ ꯍꯨꯔꯥꯟꯕꯗ ꯑꯄꯤꯜ ꯇꯧꯒꯗꯕ ꯅꯠꯇꯦꯕ꯫ ꯄꯣꯠꯇꯣ ꯍꯟꯕꯤꯔꯛꯑꯣ, ꯏꯪꯅ ꯏꯪꯅ ꯂꯩꯃꯤꯟꯅꯁꯤ ꯍꯥꯏꯒꯗꯕ ꯅꯠꯇꯦꯕ꯫ ꯀꯣꯏꯇꯥꯟ ꯇꯥꯟꯅꯒꯗꯕꯅꯦꯕ꯫ ꯃꯥꯒꯤ ꯃꯊꯧ, ꯃꯥ ꯃꯊꯧ ꯃꯁꯛ ꯆꯞ ꯆꯥꯅ ꯈꯪꯒꯗꯕꯅꯦꯕ꯫ ꯃꯥꯅ ꯃꯊꯧ ꯇꯧꯗ꯭ꯔꯒ ꯀꯣ, ꯄ꯭ꯔꯖꯥꯗ ꯑꯔꯥꯟꯕ ꯋꯥꯈꯜ ꯑꯃ ꯂꯥꯛꯑꯦꯕ ꯍꯧꯖꯤꯛ꯫ ꯑꯩꯈꯣꯏ ꯅꯝꯗꯅ ꯇꯧꯕꯅꯦ ꯍꯥꯏꯕꯒꯤ ꯄꯣꯠ ꯑꯃ ꯀꯣ꯫ ꯃꯁꯤ ꯇꯁꯦꯡꯅ ꯃꯁꯤ ꯂꯥꯛꯅꯅꯕ ꯁꯤꯜꯂꯕ꯭ꯔꯥꯕ? ꯁꯤꯜꯂꯝꯒꯅꯤ ꯍꯥꯏꯕꯗꯤ ꯊꯥꯖꯗꯦ꯫ ꯑꯗꯨꯕꯨ ꯑꯩ ꯍꯟꯗꯛ ꯒꯣꯚꯔꯅꯔꯒꯤ ꯑꯦꯗꯚꯥꯏꯖꯔꯁꯦ ꯀꯅꯥꯅꯣ ꯍꯥꯏꯕꯁꯦ ꯑꯩꯈꯣꯏ ꯈꯪꯅꯤꯡꯉꯛꯑꯦꯕ꯫ ꯑꯦꯗꯚꯥꯏꯖꯔ ꯂꯩꯇ꯭ꯔꯤ, ꯍꯥꯞꯇ꯭ꯔꯤ꯫ ꯑꯦꯗꯚꯥꯏꯖꯔ ꯌꯥꯎꯗꯅ ꯀꯃꯥꯏꯅ ꯃꯥ ꯆꯂꯥꯏꯔꯤꯅꯣꯕ? ꯑꯗꯨ ꯑꯣꯏꯇꯥꯔꯒꯗꯤ ꯍꯧꯖꯤꯛ ꯑꯩꯈꯣꯏꯅ ꯄ꯭ꯔꯖꯥꯒꯤ ꯑꯄꯥꯝꯕ ꯑꯃ ꯑꯩꯈꯣꯏ ꯍꯧꯖꯤꯛ ꯊꯥꯡꯒꯠꯄ ꯃꯇꯝ ꯌꯧꯔꯦꯕ꯫ ꯒꯕꯔꯅꯔ ꯁꯤꯟꯕꯤꯔꯣ ꯍꯥꯏꯅ ꯍꯥꯏꯕ ꯑꯃ ꯃꯇꯝ ꯌꯧꯔꯛꯀꯗꯧꯔꯦꯕ꯫ ꯖꯤ.ꯀꯦ. ꯄꯤꯂꯥꯏꯒꯨꯝꯕ ꯃꯅꯤꯄꯨꯔꯒꯤ ꯁꯤꯆꯨꯋꯦꯁꯟ ꯆꯞ ꯆꯥꯅ ꯈꯪꯕ ꯑꯃꯗ ꯄꯨꯁꯜꯍꯜꯂꯛꯄ ꯃꯊꯧ ꯇꯥꯔꯦꯕ ꯀꯣ꯫ ꯍꯧꯖꯤꯛ ꯒꯕꯔꯅꯔꯁꯤ ꯇꯁꯦꯡꯅ ꯍꯥꯏꯇꯥꯔꯒꯗꯤ ꯊꯥꯏꯅꯒꯤ ꯇꯥꯝꯅꯤ ꯑꯩꯈꯣꯏꯒꯤ ꯀꯔꯤ ꯑꯣꯏꯅꯥ ꯍꯥꯏꯒꯦ ꯑꯃ ꯍꯥꯏꯗ꯫ ꯕꯥꯕꯨꯁꯤꯡꯒꯤ ꯑꯣꯏꯅꯥ꯫ ꯕꯥꯕꯨꯁꯤꯡꯒꯤ ꯑꯣꯏꯅꯥꯗꯣ ꯇꯥꯗꯣꯔꯦꯕ꯫ ꯂꯩꯔꯤ, ꯂꯩꯔꯤ ꯍꯥꯏꯕ꯫ ꯂꯩ, ꯂꯩ ꯍꯥꯏꯕ꯫ ꯁꯨꯡꯄꯨ ꯄꯨꯊꯣꯛꯇꯕ꯫ ꯀꯥꯁꯃꯤꯔ ꯊꯨꯒꯥꯏꯈꯤꯕ ꯑꯐꯥꯎꯕꯅꯦ ꯍꯥꯏꯕ꯫ ꯊꯨꯒꯥꯏꯕ ꯌꯥꯔꯣꯏ ꯍꯥꯏꯕꯗꯤ ꯁꯤꯗ ꯂꯩꯈ꯭ꯔꯦ꯫ ꯍꯥꯟꯅ ꯍꯥꯏꯈ꯭ꯔꯦ, ꯃꯅꯤꯄꯨꯔꯗꯤ ꯊꯨꯒꯥꯏꯕ ꯌꯥꯕ ꯂꯝ ꯅꯠꯇꯦꯅ꯫ ꯑꯗꯨꯅ ꯍꯧꯖꯤꯛ ꯌꯥꯝ ꯁꯝꯅ ꯍꯥꯏꯔꯕꯗ ꯃꯥꯅ ꯌꯥꯝ ꯑꯐꯕ ꯁꯥꯗꯅ ꯂꯣꯏꯅꯃꯛꯇꯒ ꯑꯄꯤꯜ ꯇꯧꯔꯤꯁꯦ ꯇꯧꯐꯝ ꯊꯣꯛꯇꯦ꯫ ꯃꯥꯅ ꯑꯩꯈꯣꯏꯒꯤ ꯇꯝꯄꯥꯛꯀꯤ ꯅꯣꯡꯃꯩ ꯈꯣꯝꯒꯠꯈꯤꯕ ꯇꯥꯝꯅꯤ ꯑꯩꯈꯣꯏ ꯌꯥꯎꯏꯀꯣ꯫ ꯄꯤꯁꯟꯒꯗꯕꯅꯤ, ꯄꯤꯁ ꯂꯥꯛꯀꯗꯕꯅꯤ, ꯄꯤꯁꯀꯤ ꯄ꯭ꯔꯣꯁꯦꯁꯇ ꯂꯥꯛꯀꯗꯕꯅꯤ ꯍꯥꯏꯁꯦ ꯃꯇꯝꯗꯨꯗ ꯑꯩꯈꯣꯏꯅ ꯑꯣꯐꯤꯁ ꯄꯨꯔꯤꯉꯩ ꯀꯣ, ꯕꯥꯔꯒꯤ ꯑꯣꯐꯤꯁ ꯄꯨꯔꯤꯉꯩ ꯇꯥꯝꯅꯤ ꯍꯣꯏ ꯇꯧꯔꯒ ꯑꯩꯈꯣꯏ ꯃꯇꯝ ꯐꯥꯎꯅꯤ, ꯃꯇꯝ ꯈꯔ ꯁꯥꯡꯗꯣꯛꯄꯤꯌꯨ ꯍꯥꯏꯕꯁꯦ ꯑꯩꯈꯣꯏ ꯗꯤꯃꯥꯟ ꯇꯧꯋꯦꯕ꯫ ꯃꯇꯝꯗꯨꯗ ꯑꯃꯨꯛ ꯑꯩꯈꯣꯏꯔꯣꯝꯒꯤꯁꯨ ꯃꯇꯝ ꯈꯤꯇꯪ ꯁꯥꯡꯗꯣꯛꯄꯤꯌꯨ ꯍꯥꯏꯈꯤꯕꯅꯦꯕ꯫ ꯑꯗꯨ ꯀꯩꯗꯧꯈ꯭ꯔꯒꯦꯕ? ꯑꯗꯨ ꯍꯧꯖꯤꯛ ꯀꯩꯗꯧꯈ꯭ꯔꯒꯦꯕ? ꯀꯔꯤꯅꯣꯕ ꯁꯤꯗ ꯂꯝꯗꯝꯁꯤꯗ ꯁꯥꯟꯅꯔꯤꯁꯦ? ꯑꯗꯩ ꯑꯃꯨꯛ ꯉꯔꯥꯡ ꯅꯍꯥꯟ ꯗꯣꯂꯥꯏꯊꯥꯕꯤꯒꯤ ꯊꯧꯗꯣꯛꯇꯣ ꯉꯔꯥꯡꯒꯤ ꯁ꯭ꯄꯤꯆꯇ ꯀꯔꯤꯝꯇ ꯄꯟꯗꯕꯁꯤ ꯀꯔꯤꯅꯣ? ꯑꯗꯨꯅꯗꯤ ꯍꯧꯖꯤꯛ ꯑꯩꯈꯣꯏꯅ ꯄ꯭ꯔꯖꯥꯅ ꯂꯥꯎꯒꯗꯕꯁꯦ, ꯍꯥꯟꯅ ꯁꯨꯃꯥꯏꯅ ꯇꯧꯕꯤꯒꯗꯕ ꯑꯣꯏꯇꯥꯔꯗꯤ ꯐꯒꯦꯔꯥ ꯐꯔꯣꯏꯔꯥ ꯍꯥꯟꯅꯒꯤ ꯒꯣꯔꯃꯦꯟꯗ ꯍꯟꯖꯤꯜꯍꯟꯕꯤꯔꯣ꯫ ꯇꯝꯅꯤꯀꯣ, ꯍꯟꯖꯤꯜꯍꯟꯕꯤꯔꯣ꯫ ꯂꯩꯉꯥꯛꯁꯦ ꯑꯩꯈꯣꯏ ꯁ꯭ꯇꯦꯠꯅ ꯄꯥꯏꯖꯔꯒꯦ꯫ ꯃꯔꯝꯗꯤ ꯀꯩꯒꯤꯅꯣꯗ ꯁ꯭ꯇꯦꯠꯀꯤ ꯄ꯭ꯔꯣꯕ꯭ꯂꯦꯝꯁꯦ ꯈꯪꯗ꯭ꯔꯒꯗꯤ, ꯑꯗꯨꯒ ꯍꯧꯖꯤꯛ ꯑꯦꯗꯚꯥꯏꯖꯔ ꯌꯥꯎꯗꯅ ꯃꯊꯟꯇ ꯀꯩꯅꯣꯁꯦ, ꯂꯩꯕꯥꯛꯀꯤ ꯂꯨꯔꯕ ꯀꯣ, ꯑꯩꯈꯣꯏ ꯖꯤꯑꯣꯄꯣꯂꯤꯇꯤꯛꯁꯀꯤ ꯂꯨꯔꯕ ꯃꯅꯤꯄꯨꯔꯒꯤ ꯁꯤꯆꯨꯋꯦꯁꯟꯁꯦ ꯀꯟꯇ꯭ꯔꯣꯜ ꯇꯧꯅꯤ ꯍꯥꯏꯕꯗꯨꯗꯤ ꯍꯧꯖꯤꯛ ꯂꯥꯛꯏꯕ ꯊꯧꯗꯣꯛꯁꯤ ꯎꯔꯦ꯫ ꯃꯥꯅ ꯀꯟꯇ꯭ꯔꯣꯜ ꯇꯧꯕꯒꯤ ꯃꯍꯨꯠꯇ ꯑꯃꯗꯨꯗ ꯑꯣꯏꯅ ꯍꯥꯏꯖꯔꯦꯕ, ꯄꯤꯁꯇ ꯂꯥꯛꯄꯤꯔꯣꯏ꯫ ꯅꯣꯡꯃꯩ ꯄꯥꯏꯔꯤꯕ ꯃꯌꯥꯝꯗꯨꯗꯤ ꯁꯨꯒꯤ ꯅꯣꯡꯃꯩ ꯍꯧꯖꯤꯛ ꯀꯟꯇ꯭ꯔꯣꯜ ꯇꯧꯔꯕꯣ? ꯁꯨꯒꯤ ꯅꯣꯡꯃꯩ ꯄꯤꯁꯜꯍꯜꯂꯕ ꯍꯧꯖꯤꯛ? ꯁꯨꯒꯤ ꯋꯥꯡꯃꯗ ꯂꯩꯕꯁꯤꯡꯗꯨꯅ ꯀꯃꯥꯏꯅ ꯇꯧꯔꯒꯦꯕ? ꯁꯤ ꯇꯨꯝꯗ ꯆꯥꯗꯅ ꯊꯕꯛ ꯇꯧꯒꯗꯕꯁꯤꯗ ꯀꯔꯤꯒꯤꯗꯃꯛꯇ ꯌꯥꯝꯅꯀꯣ, ꯌꯥꯝꯅ ꯁꯤꯗꯩꯁꯤꯗ ꯌꯥꯝꯅ ꯅꯨꯡꯉꯥꯏꯅ, ꯌꯥꯝꯅ ꯏꯪꯅ ꯄꯤꯁ ꯇꯥꯏꯝꯗ ꯇꯧꯕꯗꯧꯅ ꯀꯔꯤꯒꯤ ꯍꯧꯖꯤꯛ ꯇꯧꯕꯅꯣ? ꯍꯧꯖꯤꯛꯇꯤ ꯋꯥꯔ ꯐꯨꯇꯤꯡꯗ ꯊꯕꯛ ꯇꯧꯒꯗꯕꯅꯦꯕ꯫ ꯁꯤ ꯅꯣꯡꯃ ꯅꯣꯡꯃꯒꯤ ꯍꯧꯖꯤꯛ ꯌꯦꯡꯉꯣ, ꯑꯉꯥꯡ ꯇꯝꯅꯤꯀꯣ, ꯑꯁꯤꯗ IDPꯗ ꯂꯩꯔꯤꯁꯤ ꯑꯉꯥꯡꯁꯤꯡꯒꯤ ꯂꯥꯏꯔꯤꯛ ꯀꯃꯥꯏꯅ ꯇꯧꯔꯤ? ꯃꯣꯏ ꯃꯄꯥꯟꯗ ꯇꯝꯕꯁꯤꯡ ꯀꯅꯥꯅ ꯄꯩꯁꯥ ꯊꯥꯔꯤ? ꯒꯣꯔꯃꯦꯟꯒꯤ ꯐꯦꯂꯔꯅꯤ꯫ ꯇꯁꯦꯡꯅ ꯍꯥꯏꯇꯥꯔꯒꯗꯤ, ꯋꯥꯔ ꯑꯃ ꯂꯣꯏꯕ ꯃꯇꯝꯗ ꯋꯥꯔ ꯍꯧꯔꯛꯏꯕ ꯃꯤꯗꯨꯗ ꯀꯝꯄꯦꯟꯁꯦꯁꯟ ꯅꯠꯇ꯭ꯔ ꯇꯥꯅꯤ ꯄꯨꯟꯅ ꯄꯤꯍꯜꯂꯤꯕꯅꯤ꯫ ꯁꯦꯀꯦꯟ ꯋꯥꯔꯜ ꯋꯥꯔꯗ ꯖꯄꯥꯟꯒꯤ ꯃꯊꯛꯇ ꯅꯜꯂꯤꯕꯅꯤ, ꯖꯔꯃꯟꯒꯤ ꯃꯊꯛꯇ ꯅꯜꯂꯤꯕꯅꯤ꯫ ꯅꯍꯥꯟꯋꯥꯏ ꯀꯩꯅꯣꯗ, ꯕ꯭ꯔꯤꯇꯤꯁꯅ ꯃꯅꯤꯄꯨꯔꯗ ꯂꯥꯟ ꯄꯥꯡꯉꯒ ꯕꯔꯃꯥꯒ ꯀꯩꯅꯣꯁꯦ ꯂꯥꯟ ꯇꯧꯅꯕ ꯃꯇꯝꯗ, ꯑꯗꯨꯗꯁꯨ, ꯑꯗꯒꯤ ꯑꯩꯈꯣꯏꯒꯤ ꯑꯦꯡꯒ꯭ꯂꯣ ꯃꯅꯤꯄꯨꯔ ꯋꯥꯔ ꯍꯥꯏꯒꯗ꯭ꯔꯥ, ꯑꯗꯨꯗꯁꯨ ꯑꯩꯈꯣꯏꯒꯤ ꯋꯥꯔ ꯀꯝꯄꯦꯟꯁꯦꯁꯟꯁꯦ ꯄꯤꯍꯜꯂꯤꯕꯅꯦꯕ꯫ ꯁꯨꯃꯥꯏꯅ ꯇꯧꯗꯅ ꯀꯔꯤꯒꯤꯗꯃꯛꯇ ꯑꯩꯈꯣꯏꯒꯤ ꯌꯨꯝ ꯃꯩ ꯊꯥꯈꯤꯕ ꯀꯥꯡꯕꯨꯗꯨꯗ ꯀꯔꯤꯒꯤ ꯀꯝꯄꯦꯟꯁꯦꯠ ꯇꯧꯍꯟꯅꯅꯕ ꯍꯣꯠꯅꯗ꯭ꯔꯤ ꯀꯩꯒꯤꯅꯣ? ꯑꯗꯨ ꯅꯠꯇ꯭ꯔꯒꯅ ꯒꯣꯔꯃꯦꯟꯅ ꯑꯦꯟꯇꯥꯌꯔꯂꯤ ꯀꯝꯄꯦꯟꯁꯦꯁꯟ ꯄꯨꯕꯤꯌꯣꯕ꯫ ꯁꯤꯗꯩꯁꯤꯗ ꯍꯧꯖꯤꯛ ꯄꯩꯁꯥ ꯈꯤꯇꯪ ꯄꯤꯒꯅꯤꯗꯤ ꯍꯥꯏꯕꯅꯤ꯫ ꯄꯤꯒꯅꯤꯗꯤ ꯍꯥꯏꯀꯣ꯫ ꯌꯥꯝꯃꯜꯂꯤ ꯍꯥꯏ, ꯌꯥꯝꯃꯟꯗꯦ ꯍꯥꯏꯅ ꯉꯥꯡꯅꯒꯗꯧ ꯅꯠꯇꯦ꯫ ꯂꯣꯏꯅꯃꯛ ꯃꯣꯏꯗ ꯆꯥꯛꯈ꯭ꯔꯤꯕ ꯌꯨꯝꯁꯤꯡꯁꯤꯒꯤ ꯄꯩꯁꯥꯁꯨ ꯐꯖꯅ ꯄꯤꯒꯗꯕꯅꯤ, ꯄꯦꯀꯦꯖ ꯑꯃꯅ ꯐꯖꯅ ꯄꯤꯒꯗꯕꯅꯤ꯫ ꯉꯁꯥꯏ ꯇꯥꯝꯅꯤꯅ ꯍꯥꯏꯕꯤꯈꯤꯕ ꯑꯗꯨꯃꯥꯏꯅ ꯍꯧꯖꯤꯛ ꯃꯈꯣꯏꯅ ꯄꯤꯈꯤꯕ ꯗꯤꯁꯦꯝꯕꯔꯒꯤ ꯇꯥꯏꯝꯂꯥꯏꯟꯁꯦ ꯃꯁꯤ ꯑꯩꯈꯣꯏꯗ ꯎꯍꯜꯂꯕ꯭ꯔꯥꯕ? ꯑꯗꯨꯅꯗꯤ ꯃꯣꯏꯅ ꯃꯈꯥ ꯇꯥꯅ ꯄꯥꯝꯃꯤꯕꯁꯤ ꯀꯔꯤꯅꯣ? ꯑꯗꯨ ꯑꯣꯏꯇꯥꯔꯒꯗꯤ ꯃꯁꯤꯗꯩꯁꯤꯗ ꯑꯩꯅ ꯍꯥꯏꯖꯒꯗꯕꯗꯤ ꯌꯥꯝ ꯄꯦꯟꯗꯦ꯫ PRꯒꯤ ꯄꯣꯠꯁꯦ ꯑꯩꯈꯣꯏ ꯄꯦꯟꯗꯦ꯫ 100ꯗ 100 ꯄꯦꯟꯗꯕꯒꯤ ꯃꯇꯝꯁꯦ ꯂꯥꯛꯀꯗꯧꯔꯦꯕ꯫ ꯑꯇꯣꯞꯄ ꯊꯕꯛ ꯇꯧꯕꯗꯤ ꯇꯧꯕꯅꯦ, ꯑꯗꯨꯒ ꯍꯧꯖꯤꯛꯀꯤ ꯂꯣ ꯑꯦꯟ ꯑꯣꯔꯗꯔꯒꯤ ꯄ꯭ꯔꯣꯕ꯭ꯂꯦꯝ ꯑꯁꯤ ꯀꯟꯇ꯭ꯔꯣꯜ ꯇꯧꯅꯕꯗꯤ ꯑꯩꯗꯤ ꯃꯁꯤꯗꯤ ꯊꯑꯣꯏꯅꯀꯣ ꯅꯣꯡꯃꯩ ꯀꯥꯞꯄ ꯂꯦꯞꯄ ꯋꯥꯗꯅꯤ꯫ ꯍꯧꯖꯤꯛ ꯑꯩꯈꯣꯏ ꯐ꯭ꯔꯤ ꯃꯨꯚꯃꯦꯟ ꯂꯩꯍꯟꯗ꯭ꯔꯤ꯫ ꯐ꯭ꯔꯤ ꯃꯨꯚꯃꯦꯟ ꯍꯥꯏꯕꯁꯦ ꯂꯣꯏꯅꯃꯛꯀꯤꯅꯤ꯫ ꯇꯁꯦꯡꯅ ꯍꯥꯏꯇꯥꯔꯗꯤ ꯑꯩꯈꯣꯏꯅ ꯈꯪꯒꯗꯕꯗꯤ ꯑꯩꯈꯣꯏꯗꯤ ꯌꯨꯝꯗ ꯍꯟꯒꯦ ꯍꯥꯏꯕꯒꯤ ꯗꯤꯃꯥꯟ ꯑꯃ ꯇꯧꯔꯦꯕ꯫ ꯃꯣꯏ ꯑꯁꯣꯝ ꯅꯥꯀꯟꯒꯤꯗꯤ ꯑꯩꯈꯣꯏ ꯏꯝꯐꯥꯜꯗ ꯍꯜꯂꯒꯦ ꯍꯥꯏꯕꯒꯤ ꯗꯤꯃꯥꯟ ꯇꯧꯕ꯭ꯔꯣ? ꯇꯧꯗꯦ, ꯇꯧꯗꯦ꯫ ꯗꯤꯃꯥꯟ ꯇꯧꯔꯒꯗꯤ ꯑꯩꯈꯣꯏ ꯈꯟꯅꯕ ꯌꯥꯏꯕ꯫ ꯑꯩꯈꯣꯏꯅ ꯁꯤꯗ ꯋꯥꯔꯤ ꯁꯥꯕ ꯃꯇꯝꯗ ꯃꯣꯏꯒꯤ ꯋꯥꯁꯨ ꯌꯥꯎꯐꯝ ꯊꯣꯛꯇꯦꯕ꯫ ꯑꯗꯨꯕꯨ ꯌꯥꯎꯕꯤꯁꯤ, ꯃꯣꯏꯅ ꯑꯩꯈꯣꯏ ꯑꯗꯨ ꯌꯥꯎꯐꯝ ꯊꯣꯛꯇ꯭ꯔꯒ ꯑꯩꯈꯣꯏ ꯌꯥꯎꯕꯤꯔꯤꯁꯤꯅꯦꯕ꯫ ꯑꯗꯨꯕꯨ ꯑꯁꯣꯝ ꯅꯥꯀꯟꯗꯒꯤꯁꯨ "ꯑꯩꯈꯣꯏꯁꯨ ꯍꯟꯖꯔꯒꯦ" ꯍꯥꯏꯕꯒꯤ ꯗꯤꯃꯥꯟ ꯑꯝꯇꯗꯤ ꯂꯥꯛꯎꯗꯅ, ꯅꯠꯇ꯭ꯔꯥ? ꯑꯗꯨꯅ ꯁꯤꯒꯨꯝꯕꯒꯤ ꯃꯔꯛꯁꯤꯗ ꯑꯩꯈꯣꯏꯕꯨꯀꯣ, ꯑꯩꯈꯣꯏꯒꯤ ꯌꯣꯡꯅ ꯇꯟ ꯌꯦꯟꯕꯗꯧꯅ ꯌꯦꯜꯂꯒ ꯑꯩꯈꯣꯏ ꯑꯅꯤꯃꯛꯁꯦ ꯂꯣꯏꯅꯃꯛ ꯂꯣꯏꯁꯤꯜꯍꯟꯒꯦ ꯍꯥꯏꯕꯒꯤ ꯋꯥꯈꯜ ꯑꯃ ꯂꯩꯔꯕ ꯍꯥꯏꯕꯒꯤ ꯆꯤꯡꯅꯕ ꯂꯩꯔꯦ꯫ ꯑꯗꯨꯒ ꯍꯧꯖꯤꯛꯀꯤ ꯂꯩꯔꯤꯕ PRꯒꯤ ꯐꯣꯔꯃꯦꯠꯁꯦ ꯃꯁꯤꯗꯤ ꯌꯥꯝ ꯄꯦꯟꯗ꯭ꯔꯦ꯫ ꯑꯗꯨꯒ ꯃꯁꯤ ꯌꯥꯝ ꯊꯨꯅ ꯏꯝꯄ꯭ꯔꯨꯞ ꯇꯧꯕ ꯑꯃ ꯆꯪꯉꯤ, ꯃꯇꯤꯛ ꯆꯥꯕ ꯑꯦꯗꯚꯥꯏꯖꯔ ꯍꯥꯞꯄ ꯆꯪꯉꯤ꯫ ꯑꯦꯗꯚꯥꯏꯖꯔꯒꯤ ꯃꯇꯨꯡ ꯏꯟꯅ ꯀꯣ, ꯑꯦꯗꯚꯥꯏꯖꯔ ꯇꯥꯟꯅꯔꯒ ꯊꯕꯛꯁꯨ ꯇꯧꯍꯟꯅꯤꯡꯉꯤ꯫ ꯑꯗꯨꯅ ꯑꯩ ꯑꯍꯥꯟꯕ ꯔꯥꯎꯟꯗ ꯑꯩ ꯁꯨꯃꯥꯏꯅ ꯍꯥꯏꯖꯒꯦ꯫ ꯑꯣꯀꯦ꯫ ꯑꯩꯈꯣꯏꯒꯤ PR ꯂꯩꯉꯥꯛꯀꯤ ꯋꯥꯐꯝꯁꯤꯗꯤ ꯑꯩꯈꯣꯏ ꯃꯃꯥꯡꯗꯒꯤꯁꯨ ꯑꯗꯨꯃꯛ ꯈꯟꯅꯔꯒꯁꯨ ꯂꯥꯛꯑꯕꯅꯤ꯫ ꯑꯩꯈꯣꯏꯒꯤ ꯄ꯭ꯔꯖꯥꯁꯤꯡꯅ ꯄ꯭ꯔꯦꯁꯤꯗꯦꯟꯠꯁ ꯔꯨꯜꯒꯤ ꯂꯩꯉꯥꯛꯇꯒꯤ ꯊꯝꯃꯨꯕ ꯑꯦꯛꯁꯄꯦꯛꯇꯦꯁꯟꯁꯤꯡꯁꯦ ꯑꯩꯈꯣꯏꯒꯤ ꯃꯁꯦ ꯔꯤꯌꯦꯂꯤꯇꯤꯗ ꯌꯦꯡꯉꯛꯄ ꯃꯇꯝꯗ ꯈꯔ ꯈꯖꯤꯛ ꯈꯦꯠꯅꯕꯅ ꯃꯔꯝ ꯑꯣꯏꯔꯀꯥꯟꯗ ꯑꯩꯈꯣꯏꯒꯤ PR ꯂꯩꯉꯥꯛꯁꯤ ꯄꯥꯝꯗꯕꯗꯨꯅ ꯄꯣꯄꯨꯂꯔ ꯒꯚꯔꯟꯃꯦꯟꯠ ꯑꯃꯈꯛꯁꯤ ꯁꯦꯝꯕꯤꯔꯣ ꯍꯥꯏꯕꯒꯤ ꯗꯤꯃꯥꯟꯁꯨ ꯑꯗꯨꯃꯛ ꯇꯧꯔꯒꯁꯨ ꯂꯥꯛꯏꯕꯅꯤ꯫ ꯅꯕꯦꯝꯕꯔ ꯐꯥꯎꯕꯒꯤ ꯃꯅꯨꯡꯗ ꯁꯦꯝꯒꯅꯤ ꯍꯥꯏꯈꯤꯕꯅꯤ, ꯑꯗꯨꯕꯨ ꯅꯕꯦꯝꯕꯔꯗꯤ ꯂꯣꯏꯒꯗꯧꯔꯦ, ꯍꯧꯖꯤꯛ ꯂꯥꯁ ꯋꯤꯛ ꯌꯧꯁꯜꯂꯛꯑꯕꯅꯤ꯫ ꯑꯗꯨꯕꯨ ꯍꯧꯖꯤꯛ ꯐꯥꯎꯕꯒꯤ ꯑꯣꯏꯅ ꯀꯔꯤꯒꯨꯝꯕ ꯑꯃꯠꯇꯗꯤ ꯎꯕꯗꯤ ꯐꯪꯗ꯭ꯔꯤ꯫ ꯑꯗꯨꯒ IDPꯒꯤ ꯃꯇꯥꯡꯁꯤꯁꯨ ꯑꯩꯈꯣꯏ ꯗꯤꯁꯦꯝꯕꯔ ꯐꯥꯎꯕ ꯍꯥꯏꯈꯤꯕꯅꯤ, ꯐꯦꯁ ꯑꯍꯨꯝ ꯊꯣꯛꯅ ꯃꯌꯨꯝ ꯃꯌꯨꯝꯗ ꯍꯟꯖꯤꯜꯍꯟꯒꯅꯤ ꯍꯥꯏꯕꯒꯤ ꯄꯣꯠ ꯑꯃꯈꯛꯁꯨ ꯍꯥꯏꯈꯤꯕꯅꯤ꯫ ꯃꯗꯨꯁꯨ ꯍꯧꯖꯤꯛ ꯐꯥꯎꯕꯗ ꯀꯔꯤꯒꯨꯝꯕ ꯑꯃꯠꯇ ꯑꯩꯈꯣꯏꯒꯤ ꯊꯕꯛꯁꯦ ꯄꯥꯏꯈꯠꯂꯛꯄꯒꯤ ꯄꯣꯠꯁꯦ ꯎꯗꯕ ꯍꯥꯏꯕ ꯇꯥꯔꯦ꯫ ꯑꯩ ꯃꯊꯪꯁꯦ ꯑꯣꯖꯥ ꯔꯕꯤꯗ ꯂꯥꯛꯆꯒꯦ꯫ ꯑꯣꯖꯥ, ꯑꯩꯈꯣꯏꯒꯤ ꯍꯥꯏꯔꯤꯕ ꯑꯩꯈꯣꯏꯒꯤ ꯑꯥꯔꯇꯤꯀꯜ 21 ꯔꯥꯏꯠ ꯇꯨ ꯂꯥꯏꯐ ꯑꯃꯗꯤ ꯑꯥꯔꯇꯤꯀꯜ 14 ꯑꯩꯈꯣꯏꯒꯤ ꯂꯣꯒꯤ ꯃꯤꯠꯌꯦꯡꯗꯗꯤ ꯆꯞ ꯃꯥꯟꯅꯒꯗꯕꯅꯤ ꯍꯥꯏꯕꯒꯤ ꯄꯣꯠꯁꯦ ꯑꯣꯖꯥꯅꯁꯨ ꯉꯁꯥꯏ ꯃꯃꯥꯡꯗꯁꯨ ꯊꯝꯕꯤꯈꯤꯕ ꯑꯩꯈꯣꯏꯒꯤ ꯑꯥꯔꯝ ꯁꯔꯦꯟꯗꯔ ꯇꯧꯕꯒꯤ ꯃꯇꯥꯡꯗꯣ, ꯃꯗꯨ ꯑꯩꯈꯣꯏꯒꯤ ꯃꯩꯇꯩꯒꯤ ꯁꯥꯏꯠꯇꯒꯤꯗꯤ ꯂꯣꯏꯅꯃꯛ ꯐꯨꯜꯂꯤ ꯑꯩꯈꯣꯏ ꯁꯔꯦꯟꯗꯔ ꯑꯩꯈꯣꯏꯒꯤ ꯄꯤꯈꯠꯈꯤꯕꯒꯤ ꯄꯣꯠ ꯑꯃꯈꯛ ꯂꯩ꯫ ꯑꯗꯨꯕꯨ ꯀꯨꯀꯤꯒꯤ ꯁꯥꯏꯠꯀꯤꯗꯤ ꯉꯁꯤ ꯐꯥꯎꯕꯗ ꯃꯁꯤ ꯄꯤꯈꯠꯄ ꯄꯤꯈꯠꯇꯕ ꯀꯔꯤꯒꯨꯝꯕ ꯑꯃꯠꯇ ꯋꯥ ꯍꯥꯏꯅꯗꯅ ꯉꯁꯤ ꯐꯥꯎꯕꯗ ꯑꯗꯨꯝ ꯂꯥꯛꯄꯒꯤ ꯄꯣꯠ ꯑꯃꯈꯛꯁꯨ ꯂꯩꯔꯤꯕꯅꯤ꯫ ꯃꯁꯤꯗ ꯀꯟꯁꯇꯤꯇ꯭ꯌꯨꯁꯟ ꯆꯠꯅꯕ ꯍꯧꯈꯤꯕ ꯅꯨꯃꯤꯠꯀꯤ ꯄꯥꯂꯟ ꯊꯧꯔꯝ ꯇꯧꯔꯤꯕ ꯑꯗꯨꯕꯨ ꯃꯅꯤꯄꯨꯔꯗ ꯑꯩꯈꯣꯏꯒꯤ ꯂꯩꯔꯤꯕ ꯑꯩꯈꯣꯏꯒꯤ ꯃꯅꯤꯄꯨꯔ ꯏꯔꯝꯗꯝꯁꯤꯗ ꯍꯥꯏꯕ ꯇꯥꯔꯦ, ꯂꯝꯗꯝꯁꯤꯗ ꯃꯁꯥꯒꯤ ꯃꯔꯝꯗꯝꯁꯤꯗ ꯑꯩꯈꯣꯏꯒꯤ ꯍꯤꯡꯕꯒꯤ ꯍꯛꯁꯦ ꯂꯩꯔꯛꯇꯗꯅ ꯑꯩꯈꯣꯏꯒꯤ ꯔꯤꯐ꯭ꯌꯨꯖꯤ ꯑꯣꯏꯔꯀꯥꯟꯗ ꯑꯩꯈꯣꯏ ꯁꯩꯗꯥꯡꯉꯒ ꯑꯩꯈꯣꯏ ꯂꯥꯟꯖꯦꯟꯅꯔꯒ ꯂꯩꯕꯒꯤ ꯄꯣꯠ ꯑꯃꯈꯛ ꯂꯩꯔꯕꯅꯤ꯫ ꯑꯗꯨ ꯑꯣꯏꯇꯥꯔꯒꯗꯤ ꯍꯧꯖꯤꯛ ꯑꯦꯁꯦꯝꯕ꯭ꯂꯤ ꯗꯤꯖꯣꯜꯚ ꯇꯧꯕꯁꯨ ꯅꯠꯇ꯭ꯔꯤ, ꯑꯦꯅꯤꯃꯦꯇꯦꯗ ꯁꯁꯄꯦꯟꯁꯟꯗ ꯂꯩꯕꯅꯤ꯫ ꯕꯠ ꯑꯗꯨ ꯑꯣꯏꯇꯥꯔꯒꯗꯤ ꯑꯩꯈꯣꯏꯒꯤ ꯂꯩꯔꯤꯕ PR ꯂꯩꯉꯥꯛꯀꯤ ꯑꯩꯈꯣꯏꯒꯤ ꯂꯤꯗꯔ ꯑꯣꯏꯕꯤꯔꯤꯕ ꯑꯩꯈꯣꯏ ꯒꯚꯔꯅꯔꯅ ꯑꯩꯈꯣꯏꯒꯤ ꯄ꯭ꯔꯖꯥꯁꯤꯡꯗ ꯑꯣꯟꯁꯤꯜꯂꯀꯥꯟꯗ ꯑꯩꯈꯣꯏꯒꯤ ꯑꯄꯤꯜ ꯑꯣꯏꯅ ꯇꯧꯔꯛꯄꯒꯤ ꯄꯣꯠꯁꯤ ꯃꯁꯤꯗ ꯑꯩꯈꯣꯏꯒꯤ ꯉꯁꯥꯏ ꯑꯣꯖꯥ ꯔꯕꯤꯅꯁꯨ ꯍꯥꯏꯈꯤꯕ ꯑꯗꯨꯃꯥꯏꯅ ꯔꯣꯗ ꯃꯦꯞ ꯑꯃꯈꯛ ꯌꯥꯜꯂꯀꯥꯟꯗ ꯑꯩꯈꯣꯏꯒꯤ PR ꯂꯩꯉꯥꯛꯁꯤꯅ ꯑꯩꯈꯣꯏ ꯁꯤ ꯐꯥꯎꯕꯗꯤ ꯇꯧꯔꯝꯃꯤ ꯍꯥꯏꯕꯒꯤ ꯃꯍꯥꯛꯅ ꯄꯥꯜꯂꯤꯉꯩ ꯃꯇꯝꯁꯤꯗ ꯍꯥꯏꯕ ꯇꯥꯔꯦ, ꯁꯤ ꯐꯥꯎꯕꯗꯤ ꯇꯧꯔꯝꯃꯤ ꯍꯥꯏꯕꯒꯤ ꯄꯣꯠ ꯑꯃꯈꯛꯇꯤ ꯊꯝꯕꯤꯔꯝꯕꯗꯤ ꯌꯥꯝꯅꯃꯛ ꯇꯉꯥꯏ ꯐꯗꯕꯒꯤ ꯄꯣꯠ ꯑꯃꯈꯛꯅꯤ꯫ ꯑꯗꯨꯕꯨ ꯃꯁꯤꯁꯨ ꯑꯗꯨꯃꯛ ꯈꯜꯂ ꯈꯜꯂꯒ ꯑꯗꯨꯝ ꯊꯕꯛꯇꯤ ꯄꯥꯡꯊꯣꯛꯄ ꯉꯝꯗꯅ ꯑꯗꯨꯝ ꯇꯣꯛꯈꯤꯕꯒꯤ ꯄꯣꯠ ꯑꯃꯈꯛ ꯂꯥꯛꯀꯗ꯭ꯔꯥ, ꯀꯃꯥꯏꯅ ꯊꯝꯕꯤꯅꯤꯡꯉꯤ ꯑꯣꯖꯥ? ꯃꯁꯤ ꯀꯩꯅꯣꯝꯇ ꯍꯥꯏꯖꯒꯦ꯫ ꯊꯕꯛ ꯇꯧꯕ ꯑꯃ ꯆꯪꯉꯦ꯫ ꯍꯧꯖꯤꯛꯁꯦ ꯉꯁꯤꯁꯦ ꯈꯕꯔꯗꯁꯨ ꯂꯣꯏ ꯌꯥꯎꯅꯔꯤꯗꯨꯅꯤ꯫ ꯃꯈꯣꯏꯒꯤꯀꯣ, ꯖꯤꯎꯅꯤ ꯍꯥꯏꯖꯔꯤꯕ ꯃꯣꯏ 5000ꯒꯤ ꯃꯊꯛꯇ ꯏꯖꯔꯦꯜꯗ ꯄꯨꯔꯅꯤ ꯍꯥꯏꯔꯤꯁꯤꯅꯦꯕꯀꯣ꯫ ꯑꯗꯨ ꯑꯣꯏꯇꯥꯔꯒꯗꯤ ꯒꯣꯕꯔꯅꯔꯅ ꯃꯈꯣꯏꯒꯤ ꯃꯃꯤꯡ ꯃꯊꯥꯗꯣ ꯂꯧꯕꯤꯔꯣ, ꯃꯣꯏ ꯀꯦꯝ ꯑꯝꯗ ꯊꯝꯕꯤꯔꯣꯕ꯫ ꯀꯣ, ꯁꯤ ꯏꯔꯥꯡꯁꯤꯗ ꯌꯥꯎꯍꯜꯂꯨꯅꯨ꯫ ꯅꯠꯇ꯭ꯔꯥ? ꯍꯧꯖꯤꯛ ꯃꯈꯣꯏꯒꯤ ꯈꯨꯠꯂꯥꯏ ꯄꯥꯏꯕꯁꯤꯡꯅ ꯃꯈꯣꯏꯒꯤ MLA 10ꯁꯦ ꯐꯝ ꯊꯥꯗꯣꯛꯑꯣ ꯍꯥꯏꯔꯕꯅꯤ꯫ ꯅꯠꯇ꯭ꯔꯥ? ꯑꯗꯨꯒꯤꯗꯣ ꯊꯥꯗꯣꯛꯍꯟꯒꯗꯧꯔꯤꯕ꯭ꯔꯥ, ꯅꯠꯇ꯭ꯔꯒ ꯊꯥꯗꯣꯛꯑꯣ ꯍꯥꯏꯕꯃꯛꯁꯤꯁꯨ ꯑꯥꯏꯟꯒꯤ ꯋꯥꯡꯃꯗꯅꯤ꯫ ꯊꯥꯗꯣꯛꯄ ꯊꯥꯗꯣꯛꯇꯕꯅ ꯇꯣꯉꯥꯟꯕ ꯑꯃꯅꯤꯀꯣ꯫ ꯇꯁꯦꯡꯕ ꯍꯥꯏꯇꯥꯔꯒꯗꯤ ꯀꯨꯀꯤꯒꯤ MLA 10ꯗꯨꯒꯤ ꯃꯊꯛꯇ ꯉꯁꯤꯐꯥꯎꯗ ꯀꯔꯤꯒꯤ ꯑꯦꯛꯁꯟ ꯂꯧꯗꯕꯅꯣꯅ ꯑꯩꯈꯣꯏꯅ ꯍꯥꯏꯔꯤꯕꯅꯦꯕ꯫ ꯑꯗꯨꯒꯤ ꯑꯦꯛꯁꯟꯗꯣ ꯍꯧꯖꯤꯛꯇꯤ ꯃꯣꯏ ꯃꯁꯦꯟ ꯂꯧꯅꯕꯗꯧꯅ ꯇꯧꯔꯛꯑꯕꯅꯦꯕ꯫ ꯇꯧꯔꯒꯁꯨ ꯃꯗꯨ ꯑꯥꯏꯟꯒꯤ ꯋꯥꯡꯃꯗ ꯂꯥꯛꯄꯅꯤꯅ ꯑꯗꯨꯁꯨ ꯒꯣꯕꯔꯅꯔꯅ ꯀꯔꯤꯒꯨꯝꯕ ꯈꯔꯗꯤ ꯇꯧꯕꯤꯌꯨ꯫ ꯁꯤꯃ ꯂꯩꯔꯦꯀꯣ꯫ ꯑꯇꯣꯞꯄ ꯑꯃꯅ ꯍꯧꯖꯤꯛ ꯑꯥꯔꯊꯔꯒꯤ ꯃꯇꯥꯡꯗꯨꯗꯗꯤ, ꯑꯥꯔꯊꯔ, ꯁꯣꯔꯤ, ꯑꯥꯎꯇꯔꯒꯤ MPꯗꯣ, ꯑꯗꯨꯒꯤ ꯃꯇꯥꯡꯗꯨꯗꯗꯤ ꯀꯩꯅꯣ ꯍꯥꯏꯕꯗ, ꯑꯥꯎꯇꯔꯒꯤ MPꯁꯤꯗꯤ ꯃꯤꯒꯤ ꯀꯨꯀꯤ ꯃꯌꯥꯝꯅ ꯍꯟꯗꯛꯇꯤ ꯃꯈꯣꯏꯒꯤ ꯀꯩꯅꯣ ꯊꯥꯗꯣꯛꯑꯔꯣꯏ, ꯑꯩꯈꯣꯏ ꯃꯉꯣꯟꯗ ꯄꯨꯔꯥ ꯁꯞꯄꯣꯔꯠ ꯇꯧꯔꯅꯦꯅ ꯇꯧꯈ꯭ꯔꯕꯅꯤꯅ, ꯍꯧꯖꯤꯛꯀꯤ MPꯗꯨꯅꯗꯤ ꯑꯩꯈꯣꯏꯒꯤ IDPꯁꯤꯡꯁꯤꯅ ꯈꯜꯂꯤꯕ ꯋꯥꯈꯜꯗꯨꯃꯗꯤ ꯑꯩꯗꯤ ꯃꯗꯣ ꯂꯥꯛꯀꯅꯤ ꯍꯥꯏꯅ ꯈꯟꯕꯤꯔꯨꯅꯨ ꯍꯥꯏꯅ ꯍꯥꯏꯅꯤꯡꯉꯦ ꯑꯩ꯫ ꯃꯔꯝꯗꯤ ꯃꯤꯒꯤꯗꯤ ꯃꯈꯣꯏꯒꯤꯗꯃꯛꯇ ꯊꯣꯛꯈ꯭ꯔꯕ ꯃꯤ ꯑꯃꯅꯦꯕ꯫ ꯌꯥꯝ ꯁꯝꯅ ꯍꯥꯏꯔꯕꯗ ꯃꯈꯣꯏꯒꯤ ꯀꯨꯀꯤꯒꯤ ꯆꯦꯝꯄꯤꯌꯟꯅꯦꯕ ꯍꯧꯖꯤꯛꯀꯤ MP ꯑꯥꯎꯇꯔꯒꯤꯁꯦ꯫ ꯄꯥꯔꯂꯥꯃꯦꯟꯇ ꯋꯥ ꯉꯥꯡꯉꯦ, ꯑꯀꯥꯏ ꯑꯇꯣꯏ ꯅꯠꯇꯅ ꯀꯔꯤꯝ ꯉꯥꯡꯗ꯭ꯔꯦ ꯀꯣ꯫ ꯁꯤ ꯑꯩꯈꯣꯏ ꯏꯈꯪ ꯈꯪꯅꯔꯕ ꯋꯥꯅꯤ꯫ ꯑꯗꯨꯅꯅꯦ, ꯍꯧꯖꯤꯛ ꯑꯩꯈꯣꯏꯒꯤꯅꯦ, ꯅꯠꯇꯦ, ꯅꯠꯇꯦ, ꯍꯣꯔꯦꯟ ꯀꯣꯟꯅ ꯈꯨꯝꯕꯤꯌꯨ꯫ ꯅꯠꯇꯦ, ꯑꯗꯨ ꯁ꯭ꯇꯦꯠꯃꯦꯟ ꯅꯠꯇꯦ, ꯀꯩꯝꯇ ꯍꯥꯏꯖꯒꯦꯕ꯫ ꯀꯟꯃꯜꯂꯦꯕ꯫ ꯁꯤꯒꯤꯁꯦ ꯃꯇꯥꯡ ꯂꯩꯇꯅ ꯑꯩ ꯍꯥꯏꯔꯛꯏꯅꯦ꯫ ꯉꯁꯤꯐꯥꯎꯗ ꯖꯤꯔꯤꯁꯤ ꯑꯥꯎꯇꯔ ꯅꯠꯇ꯭ꯔꯣ? ꯖꯤꯔꯤꯗ ꯃꯤ ꯑꯉꯥꯡ ꯍꯥꯠꯄꯗꯣ ꯃꯥ ꯀꯔꯤ ꯍꯥꯏꯒꯦ? ꯁꯤ ꯇꯧꯐꯝ ꯊꯣꯛꯇꯕ ꯄꯣꯠ ꯈꯔ ꯇꯧꯔꯤ ꯍꯥꯏꯕꯀꯣ꯫ ꯍꯥꯏꯅ ꯑꯩꯈꯣꯏꯒꯤ ꯏꯟꯅꯔꯁꯤ ꯃꯥꯏ ꯃꯄꯥꯗꯤ ꯅꯠꯇꯦ, ꯏꯟꯅꯔꯒꯤ MPꯅꯗꯤ ꯈꯔ ꯉꯥꯡꯖꯔꯤꯕ꯫ ꯄꯥꯔꯂꯥꯃꯦꯟꯇ ꯉꯥꯡꯗ꯭ꯔꯁꯨ ꯃꯄꯥꯟꯗ ꯉꯥꯡꯉꯤ, ꯃꯥꯏꯗꯤ ꯈꯔ, ꯃꯥꯒꯤ ꯖꯒꯥꯃꯛꯇꯤ ꯅꯠꯇꯦ, ꯑꯗꯨ ꯑꯣꯏꯇꯥꯔꯁꯨ ꯃꯥ ꯇꯧꯖꯔꯤ꯫ ꯀꯔꯤꯒꯤ ꯑꯥꯎꯇꯔꯒꯤꯗꯅ ꯃꯥ ꯇꯨꯃꯤꯟꯅ ꯁꯨꯝ ꯂꯩꯕꯅꯣꯕ? ꯑꯗꯣ ꯍꯧꯖꯤꯛꯇꯤ ꯃꯊ꯭ꯋꯥꯏ ꯅꯨꯡꯉꯥꯏꯇꯦꯗꯅ IDPꯅ ꯍꯥꯏꯔꯤꯁꯤꯡꯁꯦ, ꯑꯗꯨꯅ ꯍꯥꯏꯁꯦ, ꯃꯣꯏꯗꯤ ꯈꯟꯕꯤꯔꯨꯅꯨ ꯍꯥꯏꯁꯦ꯫ ꯑꯗꯨꯅ ꯍꯧꯖꯤꯛ ꯌꯥꯝ ꯁꯝꯅ ꯍꯥꯏꯔꯕꯗ ꯃꯅꯤꯄꯨꯔꯗ ꯂꯣ ꯑꯦꯟ ꯑꯣꯔꯗꯔ ꯄ꯭ꯔꯣꯕ꯭ꯂꯦꯝꯁꯦ ꯁꯤ ꯑꯥꯏꯟ ꯍꯥꯏꯕꯁꯤ ꯁꯤꯅꯤ, ꯀꯟꯁꯇꯤꯇ꯭ꯌꯨꯁꯟ ꯍꯥꯏꯕꯁꯤ ꯁꯤꯅꯤ ꯍꯥꯏꯕꯁꯦ, ꯃꯁꯤꯒꯤ ꯃꯊꯧꯁꯦ ꯀꯅꯥꯅꯣ ꯍꯥꯏꯕꯗ PRꯒꯤ ꯃꯊꯧꯅꯦꯕ꯫ ꯄꯣꯄꯨꯂꯔ ꯒꯣꯔꯃꯦꯟ ꯑꯃ ꯂꯩꯔꯒꯗꯤ ꯃꯁꯤ ꯉꯝꯃꯔꯣꯏ, ꯉꯝꯁꯨ ꯉꯝꯗ꯭ꯔꯦ ꯍꯥꯏꯗꯅ ꯃꯣꯏꯅ ꯑꯃꯨꯛ ꯄꯥꯏꯁꯤꯟꯈꯤꯔꯦ ꯅꯠꯇ꯭ꯔꯕ? ꯑꯗꯨꯅꯦꯕ ꯑꯩꯅ ꯍꯥꯏꯖꯩꯗꯣ꯫ ꯑꯗꯨ ꯑꯣꯏꯇꯥꯔꯒꯗꯤ ꯇꯣꯛꯄꯤꯔꯣ, ꯍꯥꯟꯅꯒꯤꯗꯣ ꯐꯠꯇ꯭ꯔꯁꯨ ꯐꯠꯇꯅ ꯑꯃꯨꯛ ꯍꯟꯖꯤꯟꯕꯤꯔꯣ, ꯑꯩꯈꯣꯏ ꯌꯦꯡꯅꯖꯔꯒꯦꯕ꯫ ꯅꯠꯇ꯭ꯔꯥ? ꯑꯗꯨꯅ ꯌꯥꯝ ꯁꯝꯅ ꯍꯥꯏꯔꯕꯗ ꯍꯧꯖꯤꯛꯀꯤ ꯂꯩꯔꯤꯕ IDPꯒꯤ ꯄ꯭ꯔꯣꯕ꯭ꯂꯦꯝ, ꯅꯠꯇ꯭ꯔꯥ? ꯑꯗꯒꯤ ꯍꯧꯖꯤꯛꯀꯤ ꯂꯝꯕꯤꯒꯤ ꯄ꯭ꯔꯣꯕ꯭ꯂꯦꯝ, ꯃꯈꯣꯏꯒꯤ ꯈꯨꯠꯂꯥꯏ ꯊꯥꯗꯣꯛꯎ ꯌꯥꯗ꯭ꯔꯤꯕ꯫ ꯑꯩꯈꯣꯏꯗ ꯍꯧꯖꯤꯛ ꯃꯦꯟ ꯃꯥꯟ ꯑꯃ ꯇꯥꯗ꯭ꯔꯦ꯫ ꯅꯍꯥꯟꯒꯤ ꯑꯁꯣꯝꯒꯤ ꯑꯋꯥꯡꯂꯣꯝꯗ ꯇꯧꯅꯔꯤꯗꯣ, ꯈꯨꯟꯗ꯭ꯔꯥꯛꯄꯝꯂꯣꯝꯗ ꯇꯧꯅꯔꯤꯗꯣ ꯌꯦꯡꯕꯗ ꯅꯨꯡꯉꯥꯏꯇꯦ꯫ ꯃꯊꯛꯇ ꯃꯣꯏ ꯂꯣꯏ ꯂꯩꯔꯦ꯫ ꯀꯔꯤ ꯇꯧꯔꯤꯕ ꯄꯣꯠꯁꯤ ꯀꯔꯤꯅꯣ ꯍꯥꯏꯕ? ꯑꯩꯈꯣꯏꯒꯤ ꯃꯩꯇꯩ ꯍꯥꯏꯕ ꯃꯌꯥꯝꯁꯤ ꯇꯝꯄꯥꯛꯁꯤꯗ ꯈꯣꯏꯗꯔꯒ ꯀꯩꯗꯧꯒꯦ ꯍꯥꯏꯕꯅꯣꯕ? ꯂꯣꯏꯁꯤꯜꯂꯒꯦ ꯍꯥꯏꯔꯕ? ꯁꯤꯒꯨꯝꯕꯒꯤ ꯄꯣꯠ ꯑꯃꯈꯛ ꯂꯥꯛꯄꯗꯧꯅ ꯇꯧꯔꯦꯕ꯫ ꯑꯗꯨꯅ ꯌꯥꯝ ꯁꯝꯅ ꯍꯥꯏꯔꯕꯗꯀꯣ, ꯃꯣꯏꯒꯤ 6000ꯀꯤ ꯃꯌꯥꯗꯅꯤꯀꯣ, ꯃꯣꯏ ꯍꯥꯏꯗꯣ 5000 ꯁꯝꯊꯤꯡꯅꯤ꯫ ꯑꯗꯨ ꯃꯁꯛ ꯃꯃꯤꯡ ꯈꯪꯗꯣꯛꯑ ꯂꯣꯏ ꯈꯪꯉꯝꯃꯅꯤ, ꯄꯨꯊꯣꯛꯄꯤꯔꯣ꯫ ꯃꯅꯤꯄꯨꯔꯒꯤ ꯏꯔꯥꯡꯁꯤꯗ ꯃꯣꯏ ꯌꯥꯎꯍꯜꯂꯅꯨ꯫ ꯇꯁꯦꯡꯅ ꯍꯥꯏ ꯇꯥꯔꯗꯤ ꯃꯣꯏꯁꯦ ꯍꯧꯖꯤꯛ ꯏꯖꯔꯦꯜꯒꯤ ꯁꯤꯇꯤꯖꯦꯟ ꯑꯣꯏꯗꯧꯔꯕꯅꯤ, ꯅꯠꯇ꯭ꯔꯥ? ꯅꯍꯥꯟꯋꯥꯏ ꯏꯖꯔꯦꯜꯗ ꯃꯣꯏꯅ ꯑꯥꯗ ꯁꯤꯐꯥꯏ ꯉꯥꯛꯇꯅꯦ ꯑꯅꯝꯕꯅ ꯂꯩꯔꯤꯁꯤꯡꯗꯣ, ꯃꯣꯏ ꯑꯥꯗ ꯌꯥꯎꯁꯜꯂꯛꯇꯅ ꯈꯣꯠꯆꯜꯂꯛꯇꯅ ꯁꯤꯗ ꯌꯥꯝ ꯅꯨꯡꯉꯥꯏꯇꯕ ꯁꯤꯟ ꯑꯃ ꯎꯏꯌꯦꯕ ꯑꯩꯈꯣꯏꯅꯀꯣ, ꯌꯦꯡꯕꯗꯀꯣ꯫ ꯑꯗꯨꯅ ꯍꯧꯖꯤꯛ ꯇꯁꯦꯡꯅ ꯍꯥꯏ ꯇꯥꯔꯒꯗꯤ ꯑꯩꯈꯣꯏꯁꯦ ꯏꯟꯗꯤꯌꯥꯒꯤ ꯄꯥꯔꯠꯅꯦꯅ ꯈꯟꯕꯤꯔꯒꯅ ꯃꯗꯨꯒꯤ ꯃꯑꯣꯡꯗꯣ ꯇꯧꯕꯤꯔꯣ, ꯅꯠꯇ꯭ꯔꯒꯅ ꯑꯩꯈꯣꯏꯒꯤ ꯒꯣꯔꯃꯦꯟꯁꯦ ꯍꯟꯖꯤꯜꯍꯟꯕꯤꯔꯣ ꯀꯣ, ꯒꯣꯔꯃꯦꯟ ꯍꯟꯖꯤꯜꯍꯟꯕꯤꯔꯣ, ꯒꯣꯔꯃꯦꯟꯗ ꯁꯤꯟꯅꯕꯤꯔꯣ꯫ ꯁꯤ ꯅꯠꯇ ꯇꯥꯔꯒꯗꯤ ꯍꯧꯖꯤꯛ ꯁꯤꯗꯩꯁꯤꯗ ꯑꯩꯈꯣꯏ ꯉꯥꯡꯕ ꯁꯛꯄꯁꯤꯡꯁꯤꯅꯗꯤꯀꯣ, ꯑꯩꯈꯣꯏꯒꯤ ꯇꯥꯁꯣꯟꯅ ꯊꯤꯟꯕ ꯍꯥꯏꯕꯗꯣ, ꯍꯧꯖꯤꯛ ꯌꯥꯝ ꯊꯤꯜꯂꯦꯕ, ꯇꯥꯁꯣꯟꯁꯦ ꯌꯥꯝ ꯊꯤꯟꯖꯜꯂꯦ꯫ ꯑꯗꯨꯅ ꯃꯁꯦ ꯈꯥꯡꯕ ꯉꯝꯗꯕꯒꯤ ꯄꯣꯠ ꯑꯃ ꯍꯧꯖꯤꯛ ꯂꯥꯛꯅꯔꯤꯁꯤꯅꯤꯅꯦ꯫ ꯑꯩꯈꯣꯏ ꯅꯣꯏ ꯄꯤꯁ ꯂꯥꯛꯄ ꯇꯥꯔꯒꯗꯤ ꯑꯩꯈꯣꯏ ꯍꯟꯖꯤꯟꯖꯔꯒꯦ ꯍꯥꯏꯁꯤꯅꯦꯕ꯫ ꯁꯤ ꯀꯔꯤ ꯑꯀꯥꯏꯕ ꯂꯩꯒꯦ? ꯅꯠꯇ꯭ꯔꯥ? ꯃꯁꯤ ꯃꯥꯒꯤ ꯈꯥꯡꯕ ꯉꯝꯕꯗꯣ ꯑꯗꯨꯒꯤ ꯋꯥꯡꯃꯗ ꯂꯥꯛꯇꯣꯏꯅꯦꯕ꯫ ꯑꯗꯨꯒ ꯑꯁꯤꯒꯤ ꯋꯥꯐꯝꯁꯦ ꯈꯤꯇꯪ ꯑꯣꯏꯔꯁꯨ ꯉꯔꯥꯡꯒꯤ ꯁ꯭ꯄꯤꯆꯇꯨꯗ ꯄꯟꯕꯤ ꯇꯥꯔꯒꯗꯤ, ꯋꯥꯔꯧꯔꯤꯕ, ꯁꯥꯎꯔꯤꯕ ꯄꯣꯠꯇꯣ ꯈꯤꯇꯪꯗ ꯑꯣꯏꯔꯁꯨ ꯍꯟꯊꯕ ꯌꯥꯕꯅꯦꯕ꯫ ꯑꯗꯨꯅꯦꯕ ꯑꯩ ꯍꯥꯏꯁꯤꯁꯦ, ꯑꯦꯗꯚꯥꯏꯖꯔ ꯗꯔꯀꯥꯔ ꯂꯥꯛꯑꯦ, ꯑꯦꯗꯚꯥꯏꯖꯔ ꯍꯥꯞꯀꯗꯕꯅꯤ꯫ ꯑꯦꯗꯚꯥꯏꯖꯔ ꯌꯥꯎꯗꯅ ꯀꯣ, ꯋꯥꯟ ꯃꯦꯟ ꯁꯣ ꯑꯣꯏꯅ ꯀꯣ ꯇꯧꯕꯁꯤꯗꯤ ꯑꯩꯗꯤ ꯃꯗꯨꯗꯤ ꯆꯨꯝꯃꯣꯏꯗ꯭ꯔꯥ ꯍꯥꯏꯅ ꯈꯜꯂꯤ꯫ ꯑꯗꯨꯅ ꯇꯁꯦꯡꯅ ꯍꯥꯏꯇꯥꯔꯒꯗꯤ ꯑꯩꯈꯣꯏ ꯃꯣꯏꯗ ꯅꯨꯡꯉꯥꯏꯇꯕ ꯀꯩꯁꯨ ꯂꯩꯇꯦ꯫ ꯌꯥꯝ ꯐꯕ, ꯌꯥꯝ ꯃꯇꯤꯛ ꯆꯥꯕꯅꯤ ꯍꯥꯏꯅ ꯑꯩꯈꯣꯏꯅꯁꯨ ꯂꯧꯖꯩ ꯀꯣ꯫ ꯑꯗꯨ ꯋꯥꯔꯤ ꯋꯥꯇꯥꯏ ꯁꯥꯕꯗꯁꯨ ꯌꯥꯝ ꯅꯨꯡꯉꯥꯏ꯫ ꯑꯗꯨ ꯇꯧꯕꯇꯕꯨꯗꯤ ꯋꯥꯔꯤ ꯅꯨꯡꯉꯥꯏ ꯍꯥꯏꯕꯗꯨꯅꯗꯤ ꯊꯕꯛꯇ ꯎꯠꯂꯛꯇ ꯇꯥꯔꯒꯗꯤ, ꯅꯠꯇ꯭ꯔꯥ? ꯊꯕꯛꯅ ꯌꯦꯡꯅꯕ ꯇꯥꯕꯅꯤ꯫ ꯊꯕꯛꯇ ꯉꯁꯤꯐꯥꯎꯗ ꯎꯠꯇ꯭ꯔꯦ꯫ ꯄ꯭ꯔꯣꯒ꯭ꯔꯦꯁ ꯍꯥꯏꯕꯁꯤ ꯅꯣꯡꯃ ꯅꯣꯡꯃꯒꯤ ꯄ꯭ꯔꯣꯒ꯭ꯔꯦꯁꯁꯦ ꯂꯥꯛꯀꯗꯧꯔꯤꯅꯦꯕꯀꯣ꯫ ꯑꯗꯩ ꯅꯨꯡꯇꯤꯒꯤ ꯉꯁꯤ ꯀꯔꯤ ꯍꯣꯡꯈ꯭ꯔꯤꯕ, ꯍꯌꯦꯡꯅ ꯀꯔꯤ ꯍꯣꯡꯕ, ꯉꯔꯥꯡꯅ ꯀꯔꯤ ꯇꯧꯈꯤꯕ ꯍꯥꯏꯁꯤ ꯌꯦꯡꯉꯒ ꯍꯧꯖꯤꯛꯇꯤ ꯁꯨꯝ ꯀꯣ ꯃꯁꯤꯒꯤ ꯆꯦꯟꯖꯤꯡ ꯍꯥꯏꯗꯤ ꯍꯣꯡꯉꯛꯏꯕꯁꯤꯒꯤ ꯃꯇꯨꯡ ꯏꯟꯅ, ꯄꯨꯡꯂꯣꯟꯒꯤ ꯃꯇꯨꯡ ꯏꯟꯅ ꯖꯒꯣꯏ ꯁꯥꯕ ꯍꯥꯏꯅ ꯑꯩꯈꯣꯏꯁꯦ ꯇꯧꯅꯗꯧꯔꯤꯅꯦꯕꯀꯣ꯫ ꯑꯗꯨꯅꯗꯤ ꯍꯧꯖꯤꯛꯀꯤ ꯄꯣꯠꯁꯤꯒꯤ ꯃꯇꯨꯡ ꯏꯟꯅ ꯌꯥꯝ ꯐꯥꯁ ꯑꯣꯏꯔꯕ ꯃꯇꯝꯅꯤ꯫ ꯑꯗꯨꯅ ꯃꯁꯤ ꯑꯩꯈꯣꯏ ꯇꯧꯁꯤ꯫ ꯑꯗꯨꯒ ꯍꯣꯏ, ꯑꯩꯈꯣꯏ ꯔꯕꯤꯅ ꯋꯥꯔꯧꯔꯤꯗꯣ, ꯑꯩꯁꯦ ꯌꯥꯝꯅ ꯋꯥꯔꯧꯗꯅ ꯍꯥꯏꯔꯛꯑꯕꯅꯤꯀꯣ꯫ ꯃꯔꯝꯗꯤ ꯀꯔꯤꯒꯤꯅꯣ ꯍꯥꯏꯕꯗ, ꯈꯔ ꯀꯟꯃꯟꯈ꯭ꯔꯦ ꯍꯥꯏꯕꯗꯣ꯫ ꯍꯣꯏ, ꯀꯟꯕꯨꯗꯤ ꯀꯜꯂꯦ, ꯑꯗꯨ ꯑꯣꯏ ꯇꯥꯔꯒꯁꯨ ꯃꯗꯨꯝ ꯑꯩꯗꯤ ꯍꯥꯏꯕ ꯌꯥꯕꯒꯤ ꯃꯇꯝꯁꯤ ꯌꯧꯔꯛꯄ꯭ꯔꯥ ꯍꯥꯏꯅ ꯈꯜꯂꯦꯕꯀꯣ꯫ ꯑꯗꯨꯕꯨ ꯑꯩꯈꯣꯏ ꯂꯣꯏ ꯔꯦꯁꯄꯦꯛ ꯇꯧꯖꯩ꯫ ꯑꯩꯈꯣꯏꯒꯤꯀꯣ, ꯐꯔꯁꯨ ꯐꯠꯇ꯭ꯔꯁꯨ MP ꯍꯥꯏꯕꯁꯦ ꯑꯃꯗꯕꯨ ꯀꯥꯔꯦ, ꯑꯃꯗꯕꯨ ꯀꯥꯔꯦ, ꯑꯩꯈꯣꯏꯒꯤ ꯂꯩꯀꯥꯏꯒꯤ MLAꯁꯨ ꯂꯝꯗꯝꯁꯤꯒꯤ MLAꯅꯤ, ꯅꯠꯇ꯭ꯔꯥ? ꯑꯗꯒꯤ ꯀꯟꯁꯇꯤꯇ꯭ꯌꯨꯟꯁꯤꯒꯤ MLAꯁꯨ ꯂꯝꯗꯝꯗꯨꯒꯤ MLAꯅꯤ, ꯂꯩꯕꯥꯛꯁꯤꯒꯤ MLAꯅꯤ꯫ ꯃꯁꯤ ꯂꯣꯏꯅꯃꯛꯁꯤ ꯌꯦꯡꯃꯤꯟꯅꯔꯒ ꯑꯩꯈꯣꯏ ꯊꯕꯛ ꯇꯧꯃꯤꯟꯅꯕꯒꯤ ꯃꯇꯝ ꯌꯧꯔꯦꯅ ꯈꯜꯂꯦ꯫ ꯑꯗꯨꯒ ꯇꯧꯕꯗꯗꯤ ꯑꯩꯈꯣꯏꯅ ꯍꯥꯏꯖꯒꯗꯕꯗꯤ, ꯂꯝꯁꯤꯗ ꯂꯩꯒꯗꯧꯔꯤꯕ ꯃꯤꯁꯤꯡꯁꯦ, ꯃꯄꯥꯟꯗꯒꯤ ꯂꯥꯛꯄ ꯃꯤꯁꯤꯡꯅ ꯀꯣ, ꯇꯧꯔꯤꯕ ꯄꯣꯠꯁꯦ ꯀꯔꯤꯅꯣ ꯍꯥꯏꯗꯅ ꯑꯩꯈꯣꯏꯅ ꯈꯪꯃꯤꯟꯅꯕ ꯃꯇꯝ ꯑꯃ ꯌꯧꯔꯦ꯫ ꯑꯗꯨꯅ ꯇꯁꯦꯡꯅ ꯍꯥꯏꯇꯥꯔꯒꯗꯤ, ꯏꯌꯥꯝꯕꯅꯁꯨ ꯍꯥꯏꯔꯝꯕ, BJP ꯑꯣꯏꯇꯥꯔꯒꯁꯨ ꯃꯅꯤꯄꯨꯔꯒꯤ BJP ꯑꯣꯏꯕꯤꯌꯨ ꯍꯥꯏꯗꯣ, ꯀꯪꯒ꯭ꯔꯦꯁ ꯑꯣꯏꯔꯁꯨ ꯃꯅꯤꯄꯨꯔꯒꯤ ꯀꯪꯒ꯭ꯔꯦꯁ ꯑꯣꯏꯕꯤꯌꯨ ꯍꯥꯏꯕꯗꯣ, ꯃꯗꯨꯒꯤ ꯃꯇꯝ ꯑꯃꯗꯤ ꯑꯩꯈꯣꯏ ꯃꯗꯨ ꯌꯧꯔꯕ꯭ꯔꯥ ꯍꯥꯏꯅ ꯑꯩ ꯑꯗꯨꯃꯥꯏꯅ ꯑꯩ ꯍꯥꯏꯖꯒꯦ꯫ ꯑꯣꯀꯦ, ꯑꯩꯈꯣꯏꯒꯤ ꯑꯥꯎꯇꯔꯗꯒꯤ ꯍꯥꯏꯕ ꯇꯥꯔꯦ, ꯑꯩꯈꯣꯏꯒꯤ ꯃꯅꯤꯄꯨꯔꯒꯤ ꯃꯄꯥꯟꯗꯒꯤ ꯑꯩꯈꯣꯏ ꯃꯅꯤꯄꯨꯔꯒꯤꯁꯦ, ꯑꯩꯈꯣꯏꯒꯤ ꯂꯩꯉꯥꯛꯁꯦ ꯉꯥꯛꯄ ꯂꯥꯛꯏꯕꯅꯤ꯫ ꯑꯩꯈꯣꯏ ꯒꯣꯚꯔꯅꯔꯁꯤꯁꯨ ꯑꯩꯈꯣꯏꯒꯤ ꯃꯅꯤꯄꯨꯔꯒꯤ ꯃꯆꯥꯃꯛꯇꯤ ꯅꯠꯇꯦ, ꯕꯠ ꯑꯗꯨꯕꯨ ꯃꯅꯤꯄꯨꯔꯗ ꯃꯍꯥꯛꯀꯤ ꯁꯥꯁꯣꯟꯒꯤ ꯃꯈꯥꯗ ꯍꯧꯖꯤꯛꯁꯦ ꯂꯩꯕꯥꯛꯁꯦ ꯆꯂꯥꯏꯔꯤꯕꯒꯤ ꯄꯣꯠ ꯑꯃꯈꯛꯅꯤ꯫ ꯑꯗꯨꯕꯨ ꯃꯁꯤꯗꯁꯨ ꯄ꯭ꯔꯖꯥ ꯃꯤꯌꯥꯝꯅ ꯄꯥꯝꯕꯒꯤ ꯊꯕꯛꯁꯦ ꯇꯧꯔꯛꯇꯕꯗꯨꯅ ꯃꯔꯝ ꯑꯣꯏꯔꯀꯥꯟꯗ ꯑꯩꯈꯣꯏ PR ꯂꯩꯉꯥꯛꯇꯒꯤꯁꯨ ꯃꯈꯥ ꯇꯥꯅ ꯑꯁꯥ ꯎꯗꯕꯒꯤ ꯄꯣꯠ ꯑꯃꯈꯛꯇꯨꯅꯤ꯫ ꯑꯩꯈꯣꯏꯒꯤ ꯑꯦꯗꯚꯥꯏꯖꯔꯁꯨ ꯌꯥꯎꯗꯕꯒꯤ ꯄꯣꯠ ꯑꯃꯈꯛ ꯂꯩꯕꯅꯤꯅ, ꯃꯁꯤ ꯑꯦꯗꯚꯥꯏꯖꯔ ꯍꯥꯞꯄꯤꯔꯀꯥꯟꯗ ꯒ꯭ꯔꯥꯎꯟ ꯔꯤꯌꯦꯂꯤꯇꯤꯁꯦ ꯐꯖꯅ ꯑꯦꯅꯥꯂꯥꯏꯁ ꯇꯧꯕꯤꯔꯀꯥꯟꯗ ꯄ꯭ꯔꯖꯥꯁꯤꯡꯅ ꯄꯥꯝꯃꯤꯕꯁꯤꯅ ꯀꯩꯅꯣ, ꯄ꯭ꯔꯖꯦꯟ ꯁꯤꯅꯥꯔꯤꯑꯣꯁꯤꯅ ꯀꯩꯅꯣ, ꯄ꯭ꯔꯖꯦꯟ ꯁꯤꯆꯨꯋꯦꯁꯟꯗ ꯀꯔꯤ ꯊꯣꯛꯏꯕꯒꯦ ꯍꯥꯏꯕꯁꯤ ꯌꯥꯝꯅ ꯅꯩꯅꯔꯀꯥꯟꯗ ꯑꯩꯈꯣꯏꯒꯤ